ꯁꯥꯟꯇꯤ ꯍꯟꯖꯤꯜꯂꯛꯄꯒꯤ ꯃꯑꯣꯡ ꯂꯩꯔꯦ꯫ ꯑꯩꯈꯣꯏꯒꯤ ꯐꯨꯔꯨꯞ ꯑꯅꯤꯃꯛꯇꯒꯤ, ꯀꯨꯀꯤꯗꯒꯤ ꯃꯩꯇꯩꯗꯒꯤ ꯃꯤꯁꯤꯡꯅ ꯄꯨꯟꯅ ꯀꯩꯊꯦꯜꯗ ꯄꯨꯟꯅ ꯄꯣꯠ ꯂꯩꯊꯣꯛ ꯂꯩꯁꯤꯟ ꯇꯧꯕ, ꯍꯣꯇꯦꯜꯗ ꯆꯥ ꯊꯛꯃꯤꯟꯅꯕ, ꯂꯩꯃꯤꯟꯅꯕ, ꯁꯥꯟꯇꯤꯒꯤ ꯃꯑꯣꯡ ꯃꯥꯟꯕ ꯑꯗꯨꯒꯨꯝꯕ ꯑꯃ ꯂꯥꯛꯑꯦꯅ ꯍꯥꯏꯕ ꯄꯥꯎꯁꯤ ꯌꯥꯝꯅ ꯑꯐꯕ, ꯄꯣꯖꯤꯇꯤꯚ ꯑꯣꯏꯕ ꯑꯗꯨꯒꯨꯝꯕ ꯄꯥꯎꯅꯤ꯫ ꯑꯗꯣ ꯃꯁꯤ ꯖꯁ ꯂꯩꯔꯤꯕ ꯑꯣꯚꯔꯑꯣꯜꯁꯤꯗꯕꯨꯗꯤ ꯈꯖꯤꯛꯇꯪꯕꯨꯗꯤ ꯑꯣꯏꯕ, ꯃꯅꯤꯄꯨꯔꯒꯤꯁꯤ ꯑꯦꯔꯤꯌꯥꯁꯤ ꯆꯥꯎꯕꯁꯤ ꯌꯦꯡꯉꯨꯔꯒ, ꯃꯐꯝ ꯀꯌꯥꯗ ꯂꯩꯕꯁꯤ ꯌꯦꯡꯉꯨꯔꯒꯗꯤ ꯑꯗꯨ ꯃꯁꯤ ꯑꯐꯕ ꯁꯥꯏꯟ ꯑꯃꯅꯤ꯫ ꯑꯗꯨꯗ ꯃꯁꯤꯅ ꯀꯩꯅꯣ, ꯃꯦꯁꯦꯖ ꯑꯃꯗꯤ ꯄꯤꯔꯤ꯫ ꯃꯦꯁꯦꯖ ꯑꯃꯗꯤ ꯄꯤꯔꯤ ꯍꯥꯏꯗ, ꯃꯤꯆꯝ ꯄ꯭ꯔꯖꯥꯁꯤꯡ, ꯀꯃꯟ ꯃꯦꯟꯁꯤꯡꯁꯤꯗꯤ ꯀꯨꯀꯤ ꯐꯨꯔꯨꯞꯇꯒꯤ ꯑꯣꯏꯔꯒꯁꯨ, ꯃꯩꯇꯩ ꯐꯨꯔꯨꯞꯇꯒꯤ ꯑꯣꯏꯔꯒꯁꯨ, ꯃꯈꯣꯏ ꯅꯨꯡꯁꯤꯅꯗꯕ ꯂꯩꯇꯦ꯫ ꯑꯩꯈꯣꯏ ꯑꯃꯒ ꯑꯃꯒ ꯄꯨꯟꯅ ꯑꯗꯨꯝ ꯍꯤꯡꯃꯤꯟꯅꯕ, ꯑꯗꯨꯝ ꯏꯟꯇꯔꯦꯛꯁꯟ ꯇꯧꯕ, ꯑꯋꯥꯠ ꯑꯄꯥ ꯃꯦꯟꯁꯤꯟꯃꯤꯟꯅꯕ, ꯄꯣꯠ ꯂꯩꯊꯣꯛ ꯂꯩꯁꯤꯟ ꯇꯧꯕ, ꯁꯥꯟꯇꯤꯒꯤ ꯂꯝꯕꯤꯗ ꯂꯩꯕꯁꯤ ꯄꯥꯝꯃꯤ ꯍꯥꯏꯕꯁꯤ ꯉꯁꯤꯒꯤ ꯄꯥꯎꯁꯤꯅ ꯁꯨꯝ ꯇꯥꯛꯏ꯫ ꯑꯗꯨꯕꯨ ꯑꯩꯈꯣꯏꯅ ꯑꯃꯨꯛ ꯈꯔ ꯀꯨꯞꯅ ꯅꯩꯅꯕ ꯑꯃ ꯗꯔꯀꯥꯔ ꯂꯩꯕꯗꯤ, ꯂꯩꯔꯤꯕ ꯄꯣꯄꯨꯂꯦꯁꯟ, ꯀꯨꯀꯤꯒꯤ ꯄꯣꯄꯨꯂꯦꯁꯟ ꯑꯣꯏꯔꯁꯨ, ꯃꯩꯇꯩꯒꯤ ꯄꯣꯄꯨꯂꯦꯁꯟ ꯑꯣꯏꯔꯒꯁꯨ, ꯃꯁꯤꯗ ꯇꯣꯉꯥꯟ ꯇꯣꯉꯥꯟꯕ ꯁꯦꯒꯃꯦꯟ ꯈꯔ ꯑꯩꯈꯣꯏ ꯈꯥꯏꯗꯣꯛꯅ ꯌꯦꯡꯗꯕ ꯌꯥꯗꯦ꯫ ꯀꯩꯅꯣ ꯍꯥꯏꯗ, ꯃꯤꯆꯝ ꯄ꯭ꯔꯖꯥ, ꯀꯃꯟ ꯃꯦꯟ ꯁꯦ, maybe 80%, 90% of the ꯀꯨꯀꯤꯒꯤ ꯑꯣꯏꯔꯁꯨ, ꯃꯩꯇꯩꯒꯤ ꯑꯣꯏꯔꯁꯨ ꯄꯣꯄꯨꯂꯦꯁꯟ, ꯏꯚꯟ 90%ꯃꯨꯛ ꯍꯦꯟꯅ ꯑꯣꯏꯔꯒꯁꯨ, ꯃꯁꯤꯒꯤ ꯁꯥꯟꯇꯤꯁꯤ ꯄꯥꯝꯕ, ꯀꯩꯅꯣꯗ ꯁꯥꯟꯇꯤꯅ ꯄꯤꯔꯤꯕ ꯆꯩꯊꯦꯡꯁꯦ, ꯃꯩꯇꯩꯒꯤ ꯑꯣꯏꯔꯁꯨ ꯀꯨꯀꯤꯒꯤ ꯑꯣꯏꯔꯁꯨ, ꯑꯋꯥꯕ ꯅꯠꯇꯅ ꯆꯩꯊꯦꯡ ꯑꯃꯠꯇ ꯄꯤꯗꯦ ꯍꯥꯏꯔꯤꯕ꯫ ꯑꯗ ꯆꯩꯊꯦꯡꯁꯤꯅ ꯋꯥꯕꯁꯦ ꯆꯍꯤ ꯑꯃ ꯍꯦꯟꯅ ꯋꯥꯔꯕꯅꯤꯅ, ꯀꯔꯝ ꯀꯥꯟꯗ ꯑꯩꯈꯣꯏ ꯁꯥꯟꯇꯤ ꯂꯥꯛꯀꯗꯒꯦ, ꯀꯔꯝ ꯀꯥꯟꯗ ꯑꯩꯈꯣꯏ ꯑꯃꯨꯛ ꯍꯥꯟꯅꯒꯤ ꯄꯨꯟꯁꯤ ꯃꯔꯦꯜꯗꯣ ꯍꯟꯖꯤꯟꯒꯗꯒꯦ ꯍꯥꯏꯕꯒꯤ ꯑꯗꯨꯒꯨꯝꯕ ꯑꯄꯥꯝꯕꯁꯦ ꯂꯩ ꯍꯥꯏꯔꯤꯕ ꯖꯦꯅꯦꯔꯦꯜ ꯄꯣꯄꯨꯂꯦꯁꯟꯁꯤꯗꯗꯤ 90꯫ ꯑꯗꯨꯕꯨ ꯍꯥꯏꯔꯤꯕ ꯀꯣꯔꯁ ꯑꯣꯐ the, ꯀꯔꯤ ꯍꯥꯏꯅꯤ, ꯑꯩꯈꯣꯏꯒꯤ ꯗꯥꯏꯂꯣꯒ ꯍꯥꯏꯒꯗ꯭ꯔꯥ, ꯀꯣꯔꯁ ꯑꯣꯐ the piece ꯍꯥꯏꯗ꯭ꯔꯥ, ꯑꯩꯈꯣꯏ ꯂꯝꯕꯤꯁꯤ ꯂꯦꯞꯄꯁꯤꯗꯤ ꯍꯧꯖꯤꯛꯀꯤ ꯃꯤꯆꯝ ꯄ꯭ꯔꯖꯥꯅ ꯂꯦꯞꯄ ꯉꯝꯗꯕ, 90% ꯅꯠꯇ꯭ꯔꯒ 95%ꯁꯤꯅ ꯂꯦꯞꯄ ꯉꯝꯗꯕ꯫ ꯃꯁꯤꯗ ꯃꯔꯨꯑꯣꯏꯕ ꯄ꯭ꯂꯦꯌꯔ ꯈꯔ ꯌꯥꯎꯔꯤ, ꯃꯈꯣꯏꯅ ꯍꯥꯏꯔꯤꯕ ꯁꯥꯟꯇꯤꯒꯤ ꯂꯝꯕꯤꯁꯤꯗ ꯑꯆꯧꯕ ꯔꯣꯜ ꯂꯧꯒꯗꯧꯔꯤꯁꯤ꯫ ꯁꯦ ꯈꯨꯗꯝ ꯑꯣꯏꯅ ꯍꯥꯏꯔꯕꯗ, ꯆꯤꯡꯒꯤꯗꯁꯨ ꯇꯝꯄꯥꯛꯀꯤꯗꯁꯨ ꯑꯩꯈꯣꯏꯅ ꯈꯨꯠꯂꯥꯏ ꯄꯥꯏꯕ ꯍꯥꯏꯅ ꯍꯥꯏꯔꯁꯤ, ꯑꯩꯈꯣꯏ ꯇꯝꯄꯥꯛꯀꯤꯗꯧꯕꯗꯤ ꯑꯩꯈꯣꯏꯅ ꯚꯣꯂꯨꯟꯇꯤꯌꯔ ꯑꯗꯨ ꯑꯗꯥ ꯀꯌꯥ ꯑꯁꯨꯝ ꯍꯥꯏ, ꯆꯤꯡꯒꯤꯗꯨꯅ ꯁꯨ ꯒ꯭ꯔꯨꯞꯇ ꯌꯥꯎꯕ ꯅꯠꯇ꯭ꯔꯒ ꯌꯥꯎꯗꯕ ꯑꯣꯏꯔꯒꯁꯨ ꯑꯥꯔꯝ ꯑꯣꯏꯕ ꯃꯤꯂꯤꯁꯤꯌꯥ ꯒ꯭ꯔꯨꯞ, ꯑꯗꯨꯃꯥꯏꯅ ꯇꯧꯅ ꯅꯥꯀꯜ ꯑꯅꯤꯗ ꯂꯩꯔꯤ꯫ ꯑꯗ ꯃꯈꯣꯏ ꯑꯅꯤꯁꯤꯅ ꯀꯔꯤ ꯍꯥꯏꯔꯛꯀꯗꯒꯦ? ꯑꯩꯈꯣꯏꯅ ꯀꯔꯤꯅꯣꯃ ꯍꯥꯏꯔꯨꯕ ꯃꯇꯝꯁꯤꯗ, ꯃꯩꯇꯩꯒꯤ ꯑꯣꯏꯔꯁꯨ ꯀꯨꯀꯤꯒꯤ ꯑꯣꯏꯔꯁꯨ, ꯃꯈꯣꯏꯅ ꯌꯥꯗꯕ, ꯃꯈꯣꯏꯅ ꯄꯥꯝꯗꯕ ꯋꯥ ꯑꯃ ꯍꯥꯏꯔꯨꯔꯒꯗꯤ, ꯑꯩꯈꯣꯏ ꯁꯥꯟꯇꯤꯒꯤ ꯋꯥ ꯀꯔꯤꯒꯨꯝꯕ ꯑꯃ, ꯑꯦꯅꯤꯊꯤꯡ ꯍꯥꯏꯔꯨꯕ ꯃꯇꯝꯗ, ꯃꯗꯨꯗ ꯃꯈꯣꯏꯅ ꯁꯥꯎꯅꯤꯡꯗꯅ, ꯃꯈꯣꯏꯅ ꯃꯈꯣꯏꯒꯤ ꯄ꯭ꯔꯣꯒ꯭ꯔꯥꯝ, ꯃꯈꯣꯏꯒꯤ ꯄꯣꯂꯤꯁꯤ, ꯃꯈꯣꯏꯒꯤ ꯚꯤꯖꯟ, ꯃꯈꯣꯏꯅ ꯇꯥꯜꯂꯤꯕ ꯒꯣꯜꯗꯨꯗ ꯃꯁꯤ ꯑꯀꯥꯏꯕ ꯄꯤꯕꯅꯤ ꯍꯥꯏꯅ ꯍꯥꯏꯕꯗꯒꯤ, ꯃꯈꯣꯏꯗ ꯐꯤꯖꯤꯀꯦꯜꯂꯤ ꯈꯪꯗꯦ, ꯑꯃꯅ ꯈꯪꯗꯦ, ꯑꯦꯇꯦꯛ ꯇꯧꯔꯛꯄ ꯌꯥꯕꯒꯤ ꯄꯣꯁꯤꯕꯤꯂꯤꯇꯤꯁꯨ ꯂꯩꯕ꯫ ꯑꯗꯨꯅꯅꯤ ꯍꯧꯖꯤꯛꯀꯤ ꯑꯩꯈꯣꯏꯒꯤ ꯁꯥꯟꯇꯤꯒꯤ ꯋꯥꯐꯝꯁꯤ, ꯃꯁꯤ ꯉꯥꯡꯕꯗ ꯈꯖꯤꯛꯇꯪ ꯈꯣꯡꯒꯥꯛ ꯅꯥꯏꯔꯤꯁꯦ꯫ ꯅꯍꯥꯟꯋꯥꯏ ꯆꯨꯔꯥꯆꯥꯟꯄꯨꯔꯗꯁꯨ ꯀꯅꯥꯒꯨꯝꯕ ꯑꯃꯅ ꯀꯔꯤꯒꯨꯝꯕ ꯑꯃ ꯍꯥꯏꯔꯨꯏ ꯍꯥꯏꯗꯅ, ꯑꯗꯨꯝ ꯃꯥꯒꯤ ꯃꯌꯨꯝ ꯃꯀꯩ, ꯒꯥꯔꯤ ꯅꯨꯡꯂꯤ ꯃꯩ ꯊꯥꯏ ꯀꯥꯏꯅ ꯑꯗꯨꯃꯥꯏꯅ ꯇꯧꯅ ꯀꯩꯅꯣ, KSOꯒꯤꯔ ꯀꯩꯅꯣꯝꯃ, ꯁ꯭ꯄꯣꯛꯁ ꯄꯔꯁꯟꯂ ꯀꯩꯅꯣꯝꯃ ꯑꯗꯨꯃꯥꯏꯅ ꯇꯥꯈꯤ꯫ ꯑꯗꯨꯅ ꯑꯩꯈꯣꯏꯅ ꯆꯨꯔꯥꯆꯥꯟꯄꯨꯔꯔꯣꯝꯒꯤ ꯅꯠꯇ꯭ꯔꯒ ꯀꯨꯀꯤ ꯌꯨꯝ ꯁꯥꯏꯠꯁꯤꯗ ꯂꯤꯗꯔꯁꯤꯡ ꯑꯩꯈꯣꯏ ꯄꯔꯁꯅꯦꯜ ꯂꯦꯚꯦꯜꯗ ꯈꯪꯅ ꯆꯥꯟꯅꯕ ꯂꯩ, ꯑꯩꯈꯣꯏ ꯍꯪꯉꯦ, ꯑꯩꯈꯣꯏ ꯁꯥꯟꯇꯤꯁꯤ ꯄꯨꯔꯛꯁꯤ ꯀꯃꯥꯏꯅ ꯇꯧꯒꯦ ꯈꯣꯠꯀꯦ ꯍꯥꯏꯅ ꯍꯪꯕ ꯃꯇꯝꯁꯤꯗ ꯑꯩꯈꯣꯏꯗ ꯄ꯭ꯔꯥꯏꯚꯦꯠ ꯑꯣꯏꯅ ꯍꯥꯏꯕꯁꯦ, "ꯑꯁ, ꯑꯩꯈꯣꯏ ꯋꯥ ꯉꯥꯡꯕ ꯌꯥꯗꯦꯅꯦ, ꯑꯩꯈꯣꯏ ꯋꯥ ꯉꯥꯡꯉꯨꯔꯒ ꯑꯩꯈꯣꯏꯗ ꯀꯔꯤ ꯇꯧꯔꯛꯀꯗꯒꯦ ꯑꯩꯈꯣꯏ ꯈꯪꯗꯦ"꯫ ꯑꯗꯨꯅ ꯂꯤꯗꯔꯁꯤꯡ ꯑꯣꯏꯔꯤꯕꯁꯤꯡꯁꯤ ꯐꯥꯎꯕ ꯀꯤ ꯍꯥꯏꯔꯤꯕ ꯃꯤꯆꯝ ꯄ꯭ꯔꯖꯥꯗꯤ ꯂꯥꯏꯔꯗꯅ꯫ ꯑꯗꯨꯕꯨ ꯂꯤꯗꯔꯅ ꯀꯤ ꯍꯥꯏꯗꯅꯁꯨ ꯃꯤꯆꯝ ꯄ꯭ꯔꯖꯥꯅ ꯑꯄꯥꯝꯕ ꯐꯣꯡꯗꯣꯛꯇꯅ ꯉꯁꯤ ꯑꯩꯈꯣꯏ ꯁꯥꯟꯇꯤ ꯍꯟꯖꯤꯟꯗꯕ ꯌꯥꯗꯦ ꯍꯥꯏꯕꯒꯤ ꯁꯤꯒꯨꯝꯕ ꯃꯨꯚ ꯑꯃ ꯂꯥꯛꯏꯕꯁꯦ, ꯁꯤ ꯌꯥꯝ ꯐꯩ꯫ ꯃꯗꯨ ꯃꯁꯤ not only in Jiribam or Palen ꯅꯠꯇꯅ ꯃꯅꯤꯄꯨꯔꯒꯤ ꯃꯐꯝ ꯈꯨꯗꯤꯡꯃꯛꯇꯁꯨ ꯃꯁꯤ ꯂꯥꯛꯅꯅꯕ ꯑꯩꯈꯣꯏ ꯁꯤꯟꯕ ꯑꯃ ꯇꯥꯏ꯫ ꯃꯁꯤ ꯁꯤꯟꯕꯁꯤꯗ, ꯀꯔꯤ ꯍꯥꯏꯅꯤ, ꯃꯁꯤ ꯁꯔꯀꯥꯔꯒꯤ, ꯁꯤꯚꯤꯜ ꯁꯣꯁꯥꯏꯇꯤ ꯑꯣꯔꯒꯅꯥꯏꯖꯦꯁꯟꯒꯤ ꯑꯆꯧꯕ ꯔꯣꯜ ꯂꯩ꯫ ꯃꯔꯨꯑꯣꯏꯅ ꯁꯔꯀꯥꯔꯅꯁꯨ ꯐꯦꯁꯤꯂꯤꯇꯦꯠ ꯇꯧꯕ꯫ ꯑꯩꯅ ꯍꯧꯖꯤꯛ ꯅ꯭ꯌꯨꯁꯄꯦꯄꯔꯒꯤꯁꯤꯗ ꯄꯥꯕ ꯃꯇꯝꯁꯤꯗ, ꯁꯄꯣꯁ ꯖꯤꯔꯤꯗ ꯀꯨꯀꯤꯒ ꯃꯩꯇꯩꯒ ꯃꯁꯤꯒꯤ ꯑꯩꯈꯣꯏ ꯎꯅꯕ ꯌꯥꯕ, ꯍꯥꯏꯗꯤ ꯑꯩꯈꯣꯏ ꯂꯩꯃꯤꯟꯅꯕ ꯌꯥꯕ, ꯄꯣꯠ ꯆꯩ ꯀꯩꯊꯦꯜꯗ ꯂꯩꯕ ꯌꯥꯕ, ꯂꯩꯊꯣꯛ ꯂꯩꯁꯤꯟ ꯇꯧꯕ, ꯃꯁꯤꯒꯤ ꯄꯣꯁꯤꯕꯤꯂꯤꯇꯤꯁꯦ ꯀꯃꯥꯏꯅ ꯇꯧꯒꯦ ꯍꯥꯏꯗ, ꯑꯁꯥꯝ ꯔꯥꯏꯐꯜꯒꯨꯝꯕ, CRPFꯀꯨꯝꯕ ꯃꯐꯝꯗꯨꯗ ꯂꯩꯔꯤꯕ ꯃꯣꯏꯒꯤ ꯑꯣꯐꯤꯁꯥꯔꯁꯤꯡꯅ ꯄꯤꯁ ꯀꯃꯤꯇꯤ ꯁꯦꯝꯗꯅ, ꯗꯤꯁꯇ꯭ꯔꯤꯛꯀꯤ ꯑꯦꯗꯃꯤꯅꯤꯁꯇ꯭ꯔꯦꯁꯟꯒꯤ ꯗꯦꯄꯨꯇꯤ ꯀꯃꯤꯁꯅꯔ ꯌꯥꯎꯅ ꯑꯍꯥꯟꯕꯗ ꯀꯟꯐꯤꯗꯦꯟꯁ ꯕꯤꯜꯗꯤꯡ ꯃꯦꯖꯔ ꯍꯥꯏꯇꯥꯔꯦ, ꯑꯩꯈꯣꯏ ꯑꯃꯒ ꯑꯃꯒ ꯊꯥꯖꯅꯅꯕ ꯔꯥꯎꯟ ꯀꯌꯥꯔꯛ ꯃꯤꯇꯤꯡ ꯇꯧꯔꯕ ꯃꯇꯨꯡꯗ ꯊꯥꯖꯅꯕ ꯂꯩꯔꯕ, ꯑꯗꯨꯒꯤ ꯃꯇꯨꯡꯗ ꯁꯨꯃꯥꯏꯅ ꯄꯨꯜꯂꯛꯄꯅꯤ ꯍꯥꯏꯗꯅ ꯑꯗꯨꯃꯥꯏꯅ ꯇꯧꯅ ꯈꯕꯔꯁꯤꯗ ꯖꯤꯔꯤꯒꯤ ꯃꯇꯥꯡꯗꯤ ꯄꯜꯂꯤ꯫ ꯑꯗ ꯃꯁꯤ ꯄꯂꯦꯟꯗꯁꯨ ꯊꯣꯛꯏ꯫ ꯑꯗ ꯃꯁꯤꯗ ꯑꯩꯈꯣꯏꯅ ꯀꯔꯤ ꯍꯥꯏꯅꯤ, ꯍꯥꯏꯔꯞ ꯄꯟꯕ ꯌꯥꯕꯗ, ꯑꯩꯈꯣꯏꯒꯤ ꯀꯨꯀꯤꯁꯤꯡꯁꯤꯅ ꯖꯁ ꯕ꯭ꯔꯣꯗꯔ ꯒ꯭ꯔꯨꯞ ꯑꯣꯏꯅ ꯂꯩꯔꯒꯁꯨ, ꯃꯁꯤꯒꯤ ꯃꯔꯛꯇ ꯊꯥꯗꯧ ꯍꯥꯏꯅ ꯒ꯭ꯔꯨꯞ ꯑꯃ ꯂꯩꯔꯤ꯫ ꯊꯥꯗꯧꯁꯤ ꯀꯅꯥꯅꯣ ꯍꯥꯏꯕꯗꯤ ꯑꯩ ꯏꯁꯥꯃꯛꯀꯤ ꯑꯣꯏꯅꯗꯤ ꯗꯤꯁꯇꯤꯡꯒ꯭ꯋꯤꯁ ꯇꯧꯕ ꯉꯝꯗꯦ, but they are part of the ꯀꯨꯀꯤꯒꯤ ꯂꯥꯔꯖꯔ ꯇ꯭ꯔꯥꯏꯕ ꯍꯥꯏꯒꯗ꯭ꯔꯥ, ꯂꯥꯔꯖꯔ ꯑꯣꯏꯕ ꯏꯊꯅꯤꯛ ꯀꯝꯃꯨꯅꯤꯇꯤꯁꯤꯒꯤ ꯃꯅꯨꯡꯗꯅꯤ꯫ ꯑꯗꯨꯕꯨ ꯍꯧꯕꯗꯒꯤ ꯍꯧꯅ ꯑꯩꯈꯣꯏꯅ ꯄꯔꯁꯅꯦꯜ ꯂꯦꯚꯦꯜꯗ ꯊꯥꯗꯧꯒꯤ ꯀꯥꯡꯕꯨ, ꯃꯔꯨꯑꯣꯏꯅ ꯊꯥꯗꯧ ꯁ꯭ꯇꯨꯗꯦꯟꯠꯁ ꯑꯦꯁꯣꯁꯤꯌꯦꯁꯟꯒꯤ ꯂꯩꯔꯤꯕ ꯑꯣꯐꯤꯁ ꯕꯦꯔꯔꯁꯤꯡ, ꯊꯥꯗꯧꯒꯤ ꯁ꯭ꯇꯨꯗꯦꯟꯠꯁ ꯑꯦꯁꯣꯁꯤꯌꯦꯁꯟꯁꯤꯡꯒꯤ ꯃꯣꯏꯁꯤ ꯑꯗꯨꯝ ꯃꯩꯇꯩꯒ ꯁꯥꯟꯇꯤ ꯑꯣꯏꯅ ꯂꯩꯕ ꯄꯥꯝꯃꯤ꯫ ꯑꯗꯨꯅ ꯍꯧꯕꯗꯒꯤ ꯍꯧꯅ ꯃꯈꯣꯏꯁꯤ ꯀꯨꯀꯤ ꯑꯇꯣꯞꯄ ꯒ꯭ꯔꯨꯞ ꯃꯣꯠ ꯃꯥꯟꯅꯗꯕ ꯈꯔꯁꯨ ꯁꯨꯝ ꯂꯩ꯫ ꯑꯗꯨꯅ ꯏꯚꯟ ꯍꯟꯗꯛꯀꯤ 3 ꯃꯦꯗ ꯐꯥꯎꯕ ꯊꯥꯗꯧ ꯁ꯭ꯇꯨꯗꯦꯟꯠꯁ ꯑꯦꯁꯣꯁꯤꯌꯦꯁꯟꯅ ꯊꯥꯗꯣꯔꯛꯄ ꯃꯦꯁꯦꯖꯁꯦ ꯑꯩꯈꯣꯏꯗ ꯁꯨꯝ ꯀꯣꯄꯤ ꯐꯪꯉꯤ꯫ ꯑꯗꯨꯅ 3 ꯃꯦ 2024ꯁꯦ ꯑꯩꯈꯣꯏꯒꯤ ꯃꯅꯤꯄꯨꯔꯒꯤ ꯄꯤꯁꯀꯤ ꯅꯤꯡꯁꯤꯡꯕ ꯅꯨꯃꯤꯠ ꯑꯣꯏꯅ ꯃꯁꯤ ꯑꯩꯈꯣꯏ ꯁꯦꯂꯦꯕ꯭ꯔꯦꯁꯟ ꯇꯧꯁꯤ ꯍꯥꯏꯗꯅ ꯑꯗꯨꯃꯥꯏꯅ ꯇꯧꯅ ꯃꯣꯏ ꯃꯦꯁꯦꯖꯁꯦ ꯄꯤ꯫ ꯑꯗ ꯃꯈꯣꯏꯅ ꯃꯦꯁꯦꯖ ꯄꯤꯕꯁꯤꯗ ꯂꯥꯟ ꯄꯥꯝꯕ ꯍꯥꯏꯒꯗ꯭ꯔꯥ, ꯑꯗꯨꯒꯨꯝꯕ ꯀꯨꯀꯤꯒꯤ ꯀꯥꯡꯕꯨ, ꯃꯔꯨꯑꯣꯏꯅ ꯃꯤꯂꯤꯇꯦꯟꯁꯤꯡꯗꯨꯅꯗꯤ ꯃꯈꯣꯏꯅ ꯇꯧꯔꯤꯕ ꯃꯑꯣꯡꯗꯨ ꯄꯥꯝꯗꯕꯒꯤ ꯃꯣꯏ ꯔꯤꯛꯁ ꯈꯔꯗꯤ ꯁꯨꯝ ꯂꯩꯌꯦꯅ ꯑꯗꯨꯃꯥꯏꯅ ꯇꯧꯅ ꯇꯥꯏ꯫ ꯑꯗ ꯃꯁꯤ ꯑꯩꯈꯣꯏꯅ ꯃꯁꯤꯗ ꯁ꯭ꯇꯦꯠ ꯒꯚꯔꯟꯃꯦꯟꯠꯒꯤ ꯗꯤꯄꯨꯇꯤ ꯀꯃꯤꯁꯅꯔ ꯈꯪꯗꯦ, ꯁ꯭ꯇꯦꯠ ꯒꯚꯔꯟꯃꯦꯟꯠꯒꯤ, ꯁꯦꯟꯇ꯭ꯔꯦꯜ ꯒꯚꯔꯟꯃꯦꯟꯠꯒꯤ ꯂꯩꯔꯤꯕ ꯍꯥꯏꯔꯤꯕ ꯃꯐꯝ ꯃꯐꯝ ꯃꯅꯤꯄꯨꯔꯒꯤ ꯆꯤꯡꯌꯥ ꯇꯝꯌꯥ ꯂꯩꯔꯤꯕ ꯑꯥꯔꯃꯤꯒꯤ ꯑꯣꯐꯤꯁꯥꯔꯁꯤꯡ ꯑꯃ ꯑꯃ ꯇꯧꯔꯤꯁꯤꯡꯅ ꯃꯁꯤꯒꯤ ꯄꯤꯁꯀꯤ ꯄ꯭ꯔꯣꯁꯦꯁꯁꯦ ꯑꯩꯈꯣꯏ ꯖꯤꯔꯤꯗ ꯇꯧꯔꯤꯕ ꯁꯤꯒꯤ ꯁꯦꯝ ꯀꯩꯅꯣꯁꯦ ꯃꯁꯤ ꯑꯩꯈꯣꯏ ꯔꯤꯄꯤꯠ ꯇꯧꯔꯒ ꯃꯁꯤ ꯍꯧꯕꯗ ꯑꯩ ꯊꯣꯏꯗꯣꯛ ꯀꯥꯏꯗꯕ꯭ꯔꯥ ꯍꯥꯏꯅ ꯈꯜꯂꯤ꯫ ꯀꯩꯅꯣ ꯍꯥꯏꯕꯗ ꯃꯁꯤ there is no harm in trying꯫ ꯑꯗ ꯃꯁꯤꯗ ꯔꯦꯖꯤꯁꯇꯦꯟꯁ ꯈꯔ ꯂꯥꯛꯄ ꯌꯥꯏ꯫ ꯀꯅꯥꯒꯨꯝꯕ ꯚꯦꯁꯇꯦꯠ ꯏꯟꯇꯔꯦꯁ ꯈꯔ ꯂꯩꯕ, ꯃꯈꯣꯏꯒꯤ ꯒꯣꯜꯗꯣ ꯄꯤꯁꯁꯤ ꯊꯨꯅ ꯂꯥꯛꯈ꯭ꯔꯒꯗꯤ ꯃꯈꯣꯏꯒꯤ ꯒꯣꯜꯁꯦ ꯐꯪꯉꯣꯏꯗ꯭ꯔꯥ ꯍꯥꯏꯕꯒꯤ, ꯀꯩꯅꯣ ꯍꯥꯏꯗ ꯊꯣꯛꯂꯛꯏꯕ ꯊꯧꯗꯣꯛꯁꯤ ꯁꯔꯇꯦꯟ ꯚꯦꯁꯇꯦꯠ ꯏꯟꯇꯔꯦꯁ, ꯁꯔꯇꯦꯟ ꯃꯈꯣꯏꯒꯤ ꯒꯣꯜ ꯈꯔ ꯐꯪꯅꯕ ꯍꯣꯠꯅꯕ ꯃꯤꯁꯨ ꯂꯩꯇꯕ ꯅꯠꯇꯦ ꯍꯥꯏꯔꯤꯕ꯫ ꯑꯗꯨꯅ ꯄꯤꯁꯁꯤ ꯍꯟꯖꯤꯟꯈ꯭ꯔꯒꯗꯤ ꯃꯈꯣꯏꯅ ꯄꯥꯝꯃꯤꯕ ꯄꯥꯟꯗꯝꯗꯣ ꯐꯪꯉꯣꯏꯗ꯭ꯔꯥ ꯍꯥꯏꯅ ꯑꯦꯅꯤ ꯄꯤꯁꯀꯤ ꯄ꯭ꯔꯣꯁꯦꯁꯇꯁꯨ ꯗꯤꯁꯇꯔꯕ ꯇꯧꯔꯛꯄ ꯌꯥꯏ꯫ ꯑꯗꯨꯃꯛ ꯑꯣꯏ ꯍꯥꯏꯗꯨꯅꯁꯨ ꯑꯩꯈꯣꯏ ꯄ꯭ꯔꯖꯥꯒꯤ ꯑꯄꯥꯝꯕ, ꯃꯦꯖꯣꯔꯤꯇꯤ ꯑꯣꯐ the ꯄꯤꯄꯜꯅ ꯄꯤꯁꯇꯨ ꯄꯥꯝꯕꯅꯤꯅ ꯃꯗꯨꯒꯤ ꯏꯅꯤꯁꯤꯌꯦꯇꯤꯞ ꯑꯃ ꯂꯧꯕꯗꯣ ꯑꯩꯗꯤ ꯌꯥꯝ ꯐꯩ꯫ ꯃꯗꯨꯒꯤ ꯀꯩꯅꯣꯁꯤ ꯚꯦꯂꯤꯒꯤ ꯁꯤꯚꯤꯜ ꯁꯣꯁꯥꯏꯇꯤ ꯑꯣꯔꯒꯅꯥꯏꯖꯦꯁꯟ ꯑꯣꯏꯔꯁꯨ, ꯃꯅꯤꯄꯨꯔ ꯒꯣꯔꯃꯦꯟꯒꯤ ꯗꯥꯏꯔꯦꯛꯁꯟ ꯃꯈꯥꯗ ꯑꯣꯏꯔꯒꯁꯨ ꯃꯁꯤ ꯌꯥꯝ ꯊꯨꯅ ꯍꯧꯕꯗ ꯀꯥꯟꯅꯅꯤ ꯍꯥꯏꯅ ꯑꯍꯥꯟꯕꯒꯤ ꯔꯥꯎꯟꯁꯤꯗ ꯑꯗꯨꯃꯥꯏꯅ ꯊꯝꯖꯒꯦ꯫ ꯂꯥꯛꯆꯒꯦ ꯑꯣꯖꯥ, ꯍꯧꯖꯤꯛꯀꯤ ꯑꯩꯈꯣꯏꯒꯤ ꯑꯣꯖꯥ ꯀꯣꯔꯧꯅꯁꯨ ꯄꯨꯈꯠꯄꯤꯈꯤꯕꯗ ꯑꯩꯈꯣꯏꯒꯤ ꯑꯁꯥꯝ ꯒꯨꯋꯥꯍꯥꯇꯤꯗ ꯆꯠꯊꯔꯤꯕ ꯏꯔꯥꯡꯁꯤ ꯂꯣꯏꯁꯤꯟꯅꯕ ꯂꯧꯈꯠꯄ ꯈꯣꯡꯊꯥꯡꯒꯤ ꯏꯅꯤꯁꯤꯌꯦꯇꯤꯞ ꯍꯥꯏꯕ ꯇꯥꯔꯦ, ꯃꯁꯤꯗ ꯑꯩꯈꯣꯏꯒꯤ ꯃꯩꯇꯩ ꯐꯨꯔꯨꯞ ꯑꯃꯁꯨꯡ ꯀꯨꯀꯤ ꯐꯨꯔꯨꯞꯀꯤ ꯑꯩꯈꯣꯏ ꯗꯦꯂꯤꯒꯦꯠꯁꯤꯡ, ꯂꯣꯏꯅꯅ ꯃꯁꯤꯗ ꯑꯩꯈꯣꯏꯒꯤ ꯅꯥꯒꯥ ꯑꯗꯨꯒ ꯃꯣꯔꯦ ꯇꯥꯎꯟꯒꯤ ꯇꯥꯃꯤꯜꯒꯤ ꯗꯦꯂꯤꯒꯦꯠꯁꯤꯡꯁꯨ ꯌꯥꯎꯕꯒꯤ ꯋꯥꯐꯝꯁꯦ ꯂꯩꯈꯤꯕꯅꯤ꯫ ꯑꯗꯣ ꯑꯣꯖꯥ, ꯂꯥꯛꯏꯕ ꯈꯣꯡꯊꯥꯡꯁꯤ ꯑꯐꯕ ꯈꯣꯡꯊꯥꯡꯅꯤꯅ ꯑꯩꯈꯣꯏꯅ ꯑꯗꯨꯝ ꯂꯧꯏ꯫ ꯑꯗꯣ ꯁꯤꯒꯤ ꯃꯇꯨꯡꯗ ꯍꯥꯏꯕ ꯇꯥꯔꯦ, ꯃꯁꯤꯃꯛꯅ ꯍꯦꯛ ꯑꯩꯈꯣꯏꯅ ꯃꯥꯏ ꯄꯥꯛꯇ꯭ꯔꯦ ꯍꯥꯏꯔꯒꯁꯨ ꯃꯁꯤꯅ ꯑꯍꯥꯟꯕ ꯈꯣꯡꯊꯥꯡꯁꯤ ꯑꯣꯏꯔꯀꯥꯟꯗ ꯃꯈꯥ ꯇꯥꯕꯁꯨ ꯆꯪꯁꯤꯜꯂꯛꯏꯕꯁꯤ ꯑꯩꯈꯣꯏꯅ ꯃꯥꯏ ꯄꯥꯛꯅꯕ, ꯃꯍꯩ ꯐꯪꯅꯕ ꯀꯃꯥꯏꯅ ꯇꯧꯍꯟꯅꯤꯡꯉꯤ ꯑꯣꯖꯥ? ꯀꯩ ꯀꯩ ꯊꯝꯕꯤꯅꯤꯡꯉꯤ? ꯍꯧꯖꯤꯛꯀꯤ ꯀꯩꯅꯣꯗ, ꯑꯁꯥꯝꯗ ꯒꯧꯍꯥꯇꯤꯗ ꯑꯣꯜ ꯃꯅꯤꯄꯨꯔ ꯈ꯭ꯔꯤꯁꯇꯤꯌꯥꯟ ꯑꯣꯔꯒꯅꯥꯏꯖꯦꯁꯟꯅ ꯁꯤꯜꯂꯒ ꯀꯨꯀꯤꯒꯤ ꯁꯥꯏꯠꯇꯒꯤꯁꯨ, ꯃꯩꯇꯩꯒꯤ ꯁꯥꯏꯠꯇꯒꯤꯁꯨ, ꯇꯥꯃꯤꯜꯒꯤ ꯁꯥꯏꯠꯇꯒꯤꯁꯨ ꯁꯨꯃꯥꯏꯅ ꯇꯧꯅ ꯁꯥꯟꯇꯤ ꯄꯨꯔꯛꯅꯕꯒꯤ ꯋꯥꯔꯤ ꯑꯃ ꯁꯥꯏ ꯍꯥꯏꯅ ꯈꯕꯔꯗ ꯌꯥꯎꯏ꯫ ꯃꯁꯤ ꯌꯥꯝꯅ ꯑꯐꯕ ꯈꯣꯡꯊꯥꯡꯅꯤ꯫ ꯀꯩꯅꯣ ꯍꯥꯏꯗ, any kind of communication, any kind of, ꯀꯔꯤ ꯍꯥꯏꯅꯤ, ꯏꯐꯔꯠꯁ ꯇꯨꯋꯥꯔꯗꯁ ꯗ ꯄꯤꯁꯁꯦ ꯑꯗꯨꯝ ꯐꯩ꯫ ꯃꯁꯤꯗꯒꯤ ꯁꯔꯇꯦꯟ ꯀꯥꯟꯅꯕ ꯀꯔꯤꯒꯨꯝꯕ ꯈꯔ ꯐꯪꯕ ꯌꯥꯏꯅ ꯈꯜꯂꯤ꯫ ꯑꯗꯨꯃꯛꯄꯨ ꯍꯧꯖꯤꯛꯀꯤ ꯀꯩꯅꯣꯁꯤꯗ ꯄꯤꯁ ꯊꯥꯡꯒꯩ ꯁꯦꯡꯅ ꯂꯥꯛꯀꯗꯕ, ꯄꯔꯃꯅꯦꯟ ꯁꯣꯂꯨꯁꯟ ꯂꯥꯛꯀꯗꯕꯁꯤ ꯑꯩꯈꯣꯏꯅ ꯁꯨꯝ ꯎꯖꯕꯗꯗꯤ ꯍꯥꯏꯔꯤꯕ ꯄ꯭ꯔꯣꯕ꯭ꯂꯦꯝꯁꯤ ꯌꯥꯝꯅ ꯀꯝꯄ꯭ꯂꯦꯛꯁ ꯑꯣꯏꯈꯤꯕ, ꯌꯥꯝꯅ ꯀꯔꯤ ꯍꯥꯏꯅꯤ, ꯌꯥꯝꯅ ꯍꯥꯏꯗꯤ ꯏꯁꯨ ꯃꯌꯥꯝꯁꯤ ꯌꯥꯝꯅ ꯌꯦꯠꯁꯤꯟꯅꯕ ꯍꯥꯏꯇꯥꯔꯦ꯫ ꯁꯤ ꯈꯨꯗꯝ ꯑꯣꯏꯅ ꯍꯥꯏꯔꯕꯗ ꯏꯜꯂꯤꯒꯦꯜ ꯏꯃꯤꯒ꯭ꯔꯦꯟꯒꯤ ꯏꯁꯨ, ꯑꯗꯒꯤ ꯄꯣꯄꯤ ꯄ꯭ꯂꯥꯟꯇꯦꯁꯟꯒꯤ ꯏꯁꯨ, ꯗ꯭ꯔꯒꯀꯤ ꯇ꯭ꯔꯦꯗꯀꯤ, ꯑꯗꯒꯤ ꯂꯦꯟꯒꯤ ꯑꯣꯅꯔꯁꯤꯞꯀꯤ, ꯐꯣꯔꯦꯁꯀꯤ ꯔꯥꯏꯠꯀꯤ, ꯁꯨꯃꯥꯏꯅ ꯇꯧꯅ ꯌꯥꯝꯅ ꯀꯣꯝꯄ꯭ꯂꯤꯀꯦꯇꯦꯠ ꯑꯣꯏꯕ, ꯑꯗꯒꯤ ꯑꯃ ꯑꯗꯨꯒꯤ ꯃꯊꯛꯇ ꯑꯦꯟꯇꯤ ꯃꯩꯇꯩ, ꯑꯦꯟꯇꯤ ꯀꯨꯀꯤ ꯑꯣꯏꯕ ꯔꯦꯇꯔꯤꯛ ꯍꯥꯏꯒꯗ꯭ꯔꯥ, ꯑꯇꯔꯦꯟꯁ ꯃꯌꯥꯝꯁꯤꯡꯁꯤ ꯂꯥꯛꯄꯁꯤꯅ, they are fueling each other, ꯅꯣꯡꯃ ꯅꯣꯡꯃꯒꯤ ꯔꯤꯏꯟꯐꯣꯔꯁ ꯇꯧꯕ, ꯑꯗꯨꯅ ꯃꯤꯁꯇ꯭ꯔꯁꯁꯦ ꯁꯨꯝ ꯍꯦꯟꯒꯠꯂꯛꯄ꯫ ꯑꯗꯨꯃꯛꯄꯨ ꯍꯧꯖꯤꯛꯀꯤ ꯍꯥꯏꯔꯤꯕꯁꯤꯗ ꯄꯤꯁ ꯄꯨꯔꯛꯅꯕꯒꯤꯁꯤꯗ ꯂꯝꯕꯤꯁꯤ ꯑꯅꯤ ꯂꯩ ꯍꯥꯏꯅ ꯑꯗꯨꯝ ꯍꯥꯏꯕ ꯌꯥꯏ, ꯂꯝꯕꯤ ꯑꯃꯅꯤ ꯍꯥꯏꯕꯁꯨ ꯌꯥꯏ꯫ ꯑꯁꯤꯗ ꯅꯦꯒꯣꯁꯤꯌꯦꯇꯤꯡ ꯇꯦꯕꯜ ꯑꯃꯗ ꯑꯩꯈꯣꯏ ꯍꯥꯏꯔꯤꯕ ꯒ꯭ꯔꯨꯞ ꯁꯥꯏꯠ ꯑꯅꯤꯃꯛꯁꯤ ꯑꯩꯈꯣꯏ ꯄꯨꯔꯛꯇꯕ ꯌꯥꯗꯦ꯫ ꯑꯗ ꯅꯦꯒꯣꯁꯤꯌꯦꯇꯤꯡ ꯇꯦꯕꯜ ꯑꯃꯗ ꯄꯨꯔꯛꯅꯕ ꯍꯧꯖꯤꯛꯀꯤ ꯒꯕꯔꯅꯔꯅ ꯄ꯭ꯔꯁꯤꯗꯦꯟ ꯑꯣꯏꯔꯒ ꯀꯩꯅꯣ ꯇꯧꯈꯤꯕ ꯀꯃꯤꯇꯤꯗꯣ ꯑꯩꯈꯣꯏꯒꯤ ꯑꯣꯅꯔꯦꯕꯜ ꯆꯤꯐ ꯃꯤꯅꯤꯁꯇꯔ ꯕꯤꯔꯦꯟꯅ ꯃꯥꯅ ꯃꯥ ꯌꯥꯎꯔꯗꯤ ꯑꯩꯈꯣꯏ ꯍꯥꯏꯔꯤꯕ ꯄꯤꯁꯀꯤ ꯄ꯭ꯔꯣꯁꯦꯁꯁꯤꯗ ꯌꯥꯔꯣꯏ ꯍꯥꯏꯅ ꯀꯨꯀꯤꯒꯤ ꯂꯤꯗꯔꯁꯤꯡꯅ ꯐꯣꯡꯗꯣꯛꯈ꯭ꯔꯦ꯫ ꯃꯗꯨꯒꯤ ꯃꯇꯨꯡꯗꯗꯤ ꯍꯥꯏꯔꯤꯕ ꯄꯤꯁ ꯀꯃꯤꯇꯤꯗꯣ ꯊꯕꯛ ꯇꯧꯕ ꯉꯝꯗꯗꯅ ꯁꯨꯝ ꯇꯦꯛ ꯑꯣꯐ ꯇꯧꯗꯗꯅ ꯁꯨꯝ ꯂꯩꯈ꯭ꯔꯦ ꯍꯥꯏꯔꯤꯕ꯫ ꯑꯗꯨ ꯑꯣꯏꯔꯕꯗꯤ ꯀꯔꯤꯒꯨꯝꯕ ꯂꯝꯕꯤ ꯑꯃ ꯇꯦꯛ ꯑꯣꯐ ꯇꯧꯗ꯭ꯔꯦ, ꯀ꯭ꯂꯣꯖ ꯇꯧꯔꯒꯗꯤ ꯑꯣꯜꯇꯔꯅꯦꯇꯤꯚ ꯑꯣꯏꯕ ꯂꯝꯕꯤ ꯂꯩꯔꯤꯕ꯭ꯔꯥ ꯍꯥꯏꯁꯦ ꯑꯩꯈꯣꯏ ꯊꯤꯐꯝ ꯊꯣꯛꯄꯅꯦ ꯍꯥꯏꯔꯤꯕ꯫ ꯂꯝꯕꯤ ꯑꯃ ꯊꯤꯡꯉꯦ ꯍꯥꯏꯗꯅ ꯑꯩꯈꯣꯏ ꯑꯗꯨꯝ ꯂꯝꯕꯤ ꯆꯠꯇꯗꯅ ꯑꯗꯨꯝ ꯂꯩꯕ ꯇꯥꯔꯗꯤ ꯍꯥꯟꯅꯒꯤ ꯃꯍꯧꯒꯤ ꯃꯍꯧ, ꯁ꯭ꯇꯦꯇꯁ ꯀꯣꯗ ꯑꯗꯨꯝ ꯂꯩꯕ ꯇꯥꯕꯅꯤ꯫ ꯑꯗꯨꯅ ꯁ꯭ꯇꯦꯇꯁ ꯀꯣꯁꯦ ꯊꯨꯒꯥꯏꯒꯦ, ꯑꯗꯨꯒ ꯑꯩꯈꯣꯏ ꯄꯤꯁ ꯄꯨꯔꯛꯀꯦ ꯍꯥꯏꯕ ꯇꯥꯔꯒꯗꯤ ꯃꯁꯤꯗ ꯀꯅꯥꯅ ꯗꯥꯏꯇ ꯂꯧꯒꯗꯒꯦ ꯁꯤꯅꯦꯕ꯫ ꯃꯁꯤ who is going to bell the cat ꯍꯥꯏꯒꯗ꯭ꯔꯥ, who is going to take the real initiative? ꯑꯗ ꯑꯩꯈꯣꯏ ꯄ꯭ꯔꯖꯥ ꯃꯌꯥꯝꯁꯤ, ꯃꯔꯨꯑꯣꯏꯅ ꯑꯩꯈꯣꯏ ꯇꯝꯄꯥꯛꯀꯤ ꯄ꯭ꯔꯖꯥ ꯃꯌꯥꯝꯁꯤꯡꯁꯤ ꯃꯇꯝ ꯈꯔꯒꯤ ꯃꯃꯥꯡꯗꯗꯤ "ꯁꯥꯟꯇꯤ ꯄꯨꯔꯛꯄꯤꯌꯨ, ꯈꯣꯠꯂꯛꯄꯤꯌꯨ" ꯍꯥꯏꯗꯅ ꯌꯥꯝ ꯀꯟꯅ ꯂꯥꯎꯔꯝꯃꯤ꯫ ꯑꯗꯣ ꯍꯧꯖꯤꯛ ꯍꯟꯗꯛ ꯃꯔꯛꯁꯤꯗꯤ ꯃꯤꯑꯣꯏꯕꯁꯤ ꯆꯣꯛꯊꯕ ꯅꯥꯏ꯫ ꯉꯁꯥꯏꯒꯤ ꯀꯔꯤ ꯍꯥꯏꯅꯤ, ꯋꯥꯀꯠ ꯃꯤꯐꯝ ꯐꯝꯕꯁꯨ ꯄꯩꯁꯥꯁꯨ ꯇꯤꯡꯉꯤ, ꯃꯇꯝꯁꯨ ꯃꯥꯡꯉꯤ꯫ ꯑꯩꯈꯣꯏꯅ ꯉꯥꯡꯉꯨꯕ ꯍꯥꯏꯔꯨꯕ ꯃꯌꯥꯝꯁꯤꯡꯗꯣ ꯀꯔꯤꯝꯇ ꯇꯥꯕꯤꯗꯕꯅꯤꯅ, ꯃꯗꯨꯒꯤ ꯐꯣꯜ ꯂꯩꯇꯕꯅꯤ ꯍꯥꯏꯕꯗꯒꯤꯔ ꯀꯩꯅꯣ, ꯍꯧꯖꯤꯛꯁꯦ ꯏꯃꯥ ꯏꯕꯦꯟꯁꯤꯡꯁꯨ ꯑꯌꯥꯝꯕꯅ ꯍꯟꯈ꯭ꯔꯦ꯫ ꯁꯤꯚꯤꯜ ꯁꯣꯁꯥꯏꯇꯤ ꯑꯣꯔꯒꯅꯥꯏꯖꯦꯁꯟꯁꯨ ꯌꯥꯝꯅ ꯑꯦꯛꯇꯤꯚ ꯑꯣꯏꯕ ꯇꯝꯄꯥꯛꯀꯤꯗꯁꯨ ꯑꯗꯨꯝ ꯈꯔ ꯍꯟꯊꯔꯦ, ꯆꯤꯡꯒꯤꯗꯁꯨ ꯑꯗꯨꯝ ꯈꯔ ꯆꯣꯛꯊꯔꯝꯃꯅꯤ ꯍꯥꯏꯇꯥꯔꯦ꯫ ꯏꯟ ꯀꯣꯔꯁ ꯑꯣꯐ ꯇꯥꯏꯝ ꯃꯌꯥꯝꯁꯦ, ꯍꯧꯖꯤꯛꯀꯤ ꯍꯥꯏꯔꯤꯕ ꯃꯌꯥꯝ ꯇꯧꯕꯗ ꯋꯥꯔꯛꯄ, ꯑꯩꯈꯣꯏꯅ ꯉꯥꯡꯉꯤꯕ ꯄꯣꯠꯁꯦ ꯇꯥꯕꯤꯗꯕ ꯑꯣꯏꯔꯒꯗꯤ ꯀꯔꯤ ꯀꯥꯟꯅꯒꯗꯒꯦ ꯍꯥꯏꯕꯒꯤ ꯑꯗꯨꯒꯨꯝꯕ ꯍꯥꯏꯔꯤꯕ ꯁꯤꯆꯨꯋꯦꯁꯟꯗꯨꯗ ꯔꯤꯖꯥꯏꯟ ꯇꯧꯕ ꯍꯥꯏꯇꯥꯔꯦ꯫ ꯑꯗꯨꯗ ꯀꯩꯗꯧꯔꯒꯗꯒꯦ ꯍꯥꯏꯗꯅ ꯂꯣꯏꯅ ꯍꯟꯖꯤꯟꯕꯗꯧꯅ ꯇꯧꯔꯦ꯫ ꯑꯗ ꯀꯅꯥꯒꯨꯝꯕ ꯌꯥꯝꯅ ꯑꯦꯀꯥꯗꯃꯤꯛꯁꯨ ꯑꯣꯏꯕ, ꯌꯥꯝꯅ ꯀꯅꯥꯒꯨꯝꯕ ꯄꯦꯅꯦꯂꯤꯁꯁꯤꯡꯅ, ꯑꯍꯩ ꯑꯁꯤꯡꯅ ꯍꯥꯏꯕ ꯌꯥꯎꯏ, ꯑꯩꯈꯣꯏ ꯃꯅꯤꯄꯨꯔꯒꯤ ꯁꯤꯆꯨꯋꯦꯁꯟꯁꯦ ꯂꯣꯏꯁꯤꯟꯒꯦ ꯍꯥꯏꯔꯗꯤ ꯁꯦꯟꯇ꯭ꯔꯦꯜ ꯒꯣꯔꯃꯦꯟꯅ ꯅꯣꯡꯃꯗ ꯂꯣꯏꯁꯤꯟꯕ ꯉꯝꯃꯤ, ꯅꯤꯅꯤꯗ ꯂꯣꯏꯁꯤꯟꯕ ꯉꯝꯃꯤ, ꯍꯞꯇꯥ ꯑꯃ ꯂꯣꯏꯁꯤꯟꯕ ꯉꯝꯃꯤ ꯀꯥꯏꯅ ꯌꯥꯝ ꯆꯥꯎ ꯆꯥꯎꯅ ꯍꯥꯏ꯫ ꯃꯣꯏꯅ ꯈꯪꯕꯁꯨ ꯂꯩꯔꯝꯒꯅꯤ꯫ ꯑꯗ ꯃꯣꯏꯅ ꯈꯪꯕꯗꯨꯗ ꯑꯩꯈꯣꯏꯅ ꯏꯆꯝ ꯆꯝꯅ ꯑꯩꯈꯣꯏꯅ ꯈꯪꯗꯕ ꯑꯩꯈꯣꯏꯅ ꯁꯨꯝ ꯍꯥꯏꯅꯤꯡꯕꯗ, ꯁꯤꯒꯨꯝꯕ ꯋꯥꯔꯤꯡ ꯒ꯭ꯔꯨꯞ ꯍꯥꯏꯇꯥꯔꯦꯀꯣ, ꯍꯧꯖꯤꯛꯀꯤ ꯋꯥꯔꯤꯡ ꯒ꯭ꯔꯨꯞ ꯍꯥꯏꯕꯗ ꯀꯩꯁꯨ ꯂꯥꯜꯂꯔꯣꯏ꯫ ꯆꯤꯡꯒꯤꯁꯨ ꯐꯨꯜꯂꯤ ꯑꯥꯔꯝ ꯂꯩꯔꯦ, ꯇꯝꯄꯥꯛꯀꯤꯁꯨ ꯐꯨꯜꯂꯤ ꯑꯥꯔꯝ ꯂꯩꯔꯦ꯫ ꯋꯥꯔꯤꯡ ꯒ꯭ꯔꯨꯞ ꯑꯅꯤꯁꯤ ꯋꯥꯔꯤ ꯁꯥꯟꯅꯅꯕꯒꯤ ꯑꯩꯈꯣꯏꯅ ꯂꯝꯕꯤ ꯑꯃ ꯁꯤꯟꯕ ꯃꯇꯝꯁꯤꯗ ꯑꯩꯈꯣꯏꯒꯤ ꯀꯦꯔꯠ ꯑꯦꯟ ꯁ꯭ꯇꯤꯛ ꯍꯥꯏꯅ, ꯑꯣꯖꯥ ꯍꯣꯏꯗꯤ ꯍꯦꯟꯅꯁꯨ ꯏꯪꯂꯤꯁ ꯍꯦꯟꯅ ꯍꯩꯕꯅꯤ, ꯑꯩꯈꯣꯏ ꯆꯩꯁꯨ ꯊꯥꯗ ꯌꯥꯗꯦ, ꯑꯗꯩ ꯏꯟꯁꯦꯟꯇꯤꯞ ꯀꯦꯔꯠꯁꯨ ꯄꯤꯗ ꯌꯥꯗꯦ ꯍꯥꯏꯔꯤꯕ꯫ ꯁꯦꯟꯇ꯭ꯔꯦꯜ ꯒꯚꯔꯟꯃꯦꯟꯠꯅ ꯕꯣꯠ ꯁꯥꯏꯠꯁꯤꯗ ꯅꯈꯣꯏ ꯗꯤꯁꯑꯥꯔꯝ ꯇꯧ, ꯋꯤꯗꯤꯟ 1 ꯋꯤꯛꯁꯤꯗ ꯗꯤꯁꯑꯥꯔꯝ ꯇꯧ, ꯅꯣꯏ ꯕꯪꯀꯔ ꯑꯝꯇ ꯊꯝꯕ ꯌꯥꯔꯣꯏ, ꯕꯪꯀꯔꯁꯨ ꯂꯣꯏ ꯅꯁꯥꯅ ꯊꯨꯒꯥꯏꯒꯗꯕꯅꯤ ꯍꯥꯏꯅ ꯇꯥꯏꯝ ꯂꯥꯏꯟ ꯑꯃ, ꯗꯦꯠ ꯂꯥꯏꯟ ꯑꯃ ꯄꯤꯕꯤꯔꯒ ꯃꯁꯦ ꯍꯥꯏꯕ ꯑꯃ ꯆꯪꯉꯦꯕ꯫ ꯁꯥꯏꯃꯜꯇꯦꯅꯁꯂꯤ ꯑꯗꯨꯁꯨ ꯍꯥꯏꯔꯒ, ꯀꯔꯤ ꯍꯥꯏꯅꯤ, ꯀꯦꯔꯠꯁꯨ ꯄꯤꯕ ꯑꯣꯏꯅ ꯅꯈꯣꯏꯒꯤ ꯑꯄꯥꯝꯕꯗꯨꯅ ꯀꯔꯤꯅꯣ ꯍꯥꯏꯗꯣ ꯑꯩꯈꯣꯏ ꯅꯦꯒꯣꯁꯤꯌꯦꯁꯟꯒꯤ ꯇꯦꯕꯜ ꯑꯃ, ꯑꯗꯨꯒꯤ ꯄ꯭ꯂꯦꯠꯐꯣꯔꯝ ꯑꯃ ꯁꯤꯟꯕꯤꯕ ꯑꯃ ꯗꯔꯀꯥꯔ ꯂꯩꯌꯦꯕ꯫ ꯕꯠ ꯑꯟꯐꯣꯔꯆꯨꯅꯦꯠꯂꯤ ꯁꯦꯟꯇ꯭ꯔꯦꯜ ꯒꯚꯔꯟꯃꯦꯟꯠꯅ ꯇꯧꯔꯤꯕ ꯃꯑꯣꯡꯁꯦ, ꯅꯣꯏ ꯃꯅꯤꯄꯨꯔꯁꯦ ꯅꯇꯤꯟꯅꯤ ꯅꯔꯥꯏꯅꯤ, ꯅꯣꯏ ꯊꯣꯛꯄ ꯁꯨꯝ ꯇꯧ, ꯄꯪꯍꯤꯡꯗ ꯍꯤꯡꯉꯨ, ꯑꯩꯈꯣꯏ ꯅꯣꯏ ꯏꯟꯁꯤꯒꯅꯤꯐꯤꯀꯦꯟ, ꯅꯈꯣꯏꯗꯒꯤ MP ꯑꯅꯤ ꯂꯥꯛꯀꯗꯕꯅꯤ, it does not make any difference in our, ꯀꯔꯤ ꯍꯥꯏꯅꯤ, ꯒꯚꯔꯟꯃꯦꯟꯠ ꯐꯣꯔꯃꯦꯁꯟꯗ ꯍꯥꯏꯅ ꯈꯟꯗꯅ ꯂꯩꯕ꯭ꯔꯥ? ꯑꯗꯨꯝ ꯊꯣꯛꯁꯅꯨ, ꯁꯨꯝ ꯏꯔꯥꯡꯁꯤ ꯑꯗꯨꯝ ꯇꯧꯁꯅꯨ꯫ ꯍꯧꯖꯤꯛꯁꯤ ꯑꯩꯈꯣꯏꯅ ꯉꯥꯏꯔꯤꯁꯤ ꯍꯟꯗꯛꯀꯤ ꯏꯂꯦꯛꯁꯟꯒꯤ ꯔꯤꯖꯜꯠꯀꯁꯦ ꯇꯥꯔꯤꯛ 4ꯗꯒ ꯔꯤꯖꯜꯠꯀꯁꯦ ꯍꯥꯏꯗꯣꯛꯑꯒ BJPꯅꯕꯨ ꯑꯣꯏꯔꯁꯨ ꯅꯠꯇ꯭ꯔꯒ ꯏꯟꯗꯤꯌꯥ ꯕ꯭ꯂꯣꯛꯅꯕꯨ ꯑꯣꯏꯔꯁꯨ ꯑꯃꯅ ꯄꯋꯥꯔꯗ ꯂꯥꯛꯑꯒ ꯃꯅꯤꯄꯨꯔꯒꯤ ꯄ꯭ꯔꯖꯥꯁꯤꯡꯁꯤ ꯋꯥꯃꯜꯂꯦ, ꯅꯈꯣꯏꯒꯤ ꯁꯣꯂꯨꯁꯟ ꯑꯃ ꯄꯨꯊꯣꯛꯄꯤꯔꯒꯦ ꯀꯔꯥꯏꯅ ꯑꯗꯨꯝꯕ ꯏꯅꯤꯁꯤꯌꯦꯇꯤꯞꯀ ꯂꯧꯕꯤꯔꯛꯀꯗ꯭ꯔꯥ ꯍꯥꯏꯕꯒꯤ ꯑꯁꯥ ꯇꯧꯔꯤ꯫ ꯑꯗꯨꯕꯨ ꯑꯩꯈꯣꯏꯅ it may be hoping against hope ꯍꯥꯏꯇꯥꯔꯦꯀꯣ, ꯑꯗꯨꯁꯨ ꯑꯣꯏꯕ ꯌꯥꯏ꯫ ꯑꯗ ꯑꯩꯈꯣꯏꯅ ꯍꯥꯏꯅꯤꯡꯉꯤꯕꯗꯤ ꯃꯅꯤꯄꯨꯔꯗ ꯂꯩꯔꯤꯕ ꯄ꯭ꯔꯖꯥ ꯃꯌꯥꯝꯁꯦ ꯇꯥꯏꯅꯐꯝꯁꯨ ꯈꯪꯗꯦ, ꯃꯈꯣꯏꯕꯨ ꯌꯦꯡꯁꯤꯟꯅꯕꯁꯨ ꯂꯩꯇꯦ꯫ ꯃꯅꯤꯄꯨꯔ ꯁꯔꯀꯥꯔ ꯍꯥꯏꯅ ꯑꯃ ꯁ꯭ꯔꯤ N Biren ꯁꯤꯡꯅ ꯂꯤꯗ ꯇꯧꯔꯒ ꯂꯩꯔꯤꯕ ꯃꯅꯤꯄꯨꯔ ꯁꯔꯀꯥꯔꯁꯦ ꯀꯔꯤꯝꯇ ꯊꯕꯛ ꯇꯧꯈꯤꯗ꯭ꯔꯦ ꯍꯥꯏꯔꯤꯕ꯫ ꯑꯦꯠꯂꯤꯁ ꯃꯅꯤꯄꯨꯔ ꯁꯔꯀꯥꯔꯅ ꯅꯪꯅ ꯉꯝꯗ꯭ꯔꯕ ꯑꯣꯏꯗꯤ ꯁꯦꯟꯇ꯭ꯔꯦꯜ ꯒꯚꯔꯟꯃꯦꯟꯠꯇ ꯆꯠꯂꯒ, ꯄ꯭ꯔꯥꯏꯝ ꯃꯤꯅꯤꯁꯇꯔꯗ ꯆꯠꯂꯒ, ꯍꯣꯝ ꯃꯤꯅꯤꯁꯇꯔꯗ ꯆꯠꯂꯒ ꯑꯩꯈꯣꯏꯒꯤ ꯄ꯭ꯔꯣꯕ꯭ꯂꯦꯝꯁꯦ ꯑꯝꯇ ꯂꯣꯏꯁꯤꯟꯕꯤꯌꯨ ꯍꯥꯏꯅ ꯃꯥꯅ ꯉꯁꯤ ꯐꯥꯎꯕꯗ ꯍꯥꯏꯕ ꯉꯝꯗ꯭ꯔꯤꯁꯦ ꯀꯔꯤꯒꯤꯅꯣ ꯍꯥꯏꯔꯤꯕ? ꯃꯥꯕꯨ ꯑꯩꯈꯣꯏꯒꯤ ꯂꯤꯗꯔ ꯅꯠꯇ꯭ꯔꯕ? ꯃꯅꯤꯄꯨꯔ ꯄ꯭ꯔꯖꯥ ꯃꯌꯥꯝ ꯊꯥꯒꯠꯂꯤꯅꯤ꯫ ꯃꯅꯤꯄꯨꯔ ꯄ꯭ꯔꯖꯥ ꯋꯥꯕ ꯇꯥꯔꯒꯗꯤ ꯃꯅꯤꯄꯨꯔꯒꯤ ꯁꯔꯀꯥꯔ, ꯃꯅꯤꯄꯨꯔꯒꯤ chief minister, the ball is in the court of the Chief Minister Manipur. ꯑꯩꯈꯣꯏꯅꯗꯤ ꯍꯥꯏꯕꯤꯕꯗꯣ ꯆꯤꯐ ꯃꯤꯅꯤꯁꯇꯔ, ꯄ꯭ꯔꯥꯏꯝ ꯃꯤꯅꯤꯁꯇꯔ ꯇꯥꯕꯤꯗ꯭ꯔꯦ꯫ ꯆꯤꯐ ꯃꯤꯅꯤꯁꯇꯔ ꯃꯣꯏ ꯁꯦꯝ ꯄꯣꯂꯤꯇꯤꯀꯦꯜ ꯄꯥꯔꯇꯤꯅꯤ, ꯆꯠꯂꯒ ꯃꯥ ꯍꯥꯏꯌꯨꯗꯅ, ꯃꯥ ꯍꯥꯏꯔꯤꯕ ꯀꯩꯅꯣꯁꯤ ꯄ꯭ꯔꯣꯕ꯭ꯂꯦꯝ ꯁꯣꯜꯕ ꯇꯧꯗ꯭ꯔꯕ ꯑꯣꯏꯗꯤ ꯑꯩꯈꯣꯏ BJPꯒ ꯌꯥꯎꯔꯔꯣꯏ, ꯁꯔꯀꯥꯔ ꯇꯣꯛꯆꯔꯦꯅ ꯍꯥꯏꯌꯣꯕ꯫ ꯑꯗꯨꯝꯕꯒꯤ ꯃꯊꯧꯅꯥꯗꯣ ꯐꯧꯑꯣꯕ꯫ ꯃꯗꯨ ꯃꯊꯧꯅꯥ ꯐꯗꯅ ꯑꯗꯨ ꯔꯤꯖꯥꯏꯟ ꯇꯧꯕ ꯇꯥꯔꯒꯗꯤ ꯁ꯭ꯔꯤ ꯕꯤꯔꯦꯟ ꯁꯤꯡ ꯃꯇꯨꯡꯗꯁꯨ ꯑꯃꯨꯛ ꯍꯟꯅ ꯃꯅꯤꯄꯨꯔ ꯄ꯭ꯔꯖꯥꯅ ꯈꯟꯗꯅ ꯆꯤꯐ ꯃꯤꯅꯤꯁꯇꯔ 50ꯔꯛ ꯑꯣꯏꯒꯅꯤ ꯍꯥꯏꯔꯤꯕ꯫ ꯑꯗꯨꯕꯨ ꯑꯩ ꯊꯧꯅꯥꯁꯦ ꯂꯩꯇꯦ ꯍꯥꯏꯔꯤꯕ꯫ ꯑꯗꯨꯅ ꯑꯩꯒꯤ ꯆꯧꯀꯤꯗ ꯀꯣꯟ ꯂꯩꯒꯦ, ꯑꯩꯒꯤ ꯂꯧꯐꯝ ꯊꯣꯛꯄ ꯔꯦꯁꯄꯣꯟꯁꯤꯕꯤꯂꯤꯇꯤꯗꯤ ꯂꯧꯔꯣꯏ ꯍꯥꯏꯕ ꯆꯤꯐ ꯃꯤꯅꯤꯁꯇꯔꯁꯤꯕꯨ ꯀꯔꯝꯕ ꯆꯤꯐ ꯃꯤꯅꯤꯁꯇꯔꯅꯣ ꯍꯥꯏꯔꯤꯕ? ꯑꯗꯨꯅ ꯃꯅꯤꯄꯨꯔ ꯄ꯭ꯔꯖꯥ ꯆꯍꯤ ꯑꯃ ꯍꯦꯟꯅ ꯋꯥꯔꯕꯁꯤꯗ ꯁꯨꯝ ꯑꯩꯒꯤ ꯁ꯭ꯇꯦꯇꯁ ꯀꯣ, ꯑꯩꯒꯤ ꯆꯧꯀꯤꯗꯨ ꯅꯨꯡꯉꯥꯏꯔꯤ, ꯀꯔꯤ ꯍꯥꯏꯅꯤ, ꯕꯖꯥꯔꯗ ꯆꯠꯂꯒ ꯀꯔꯤ ꯍꯥꯏꯅꯤ, ꯑꯃꯣꯠ ꯑꯀꯥꯏ ꯁꯦꯡꯗꯣꯛꯄ, ꯑꯗꯨꯕꯨ ꯆꯤꯐ ꯃꯤꯅꯤꯁꯇꯔꯒꯤ ꯊꯕꯛꯂꯣ? ꯃꯥꯏ ꯃ꯭ꯌꯨꯅꯤꯁꯤꯄꯥꯂꯤꯇꯤꯗ ꯁꯦꯡꯗꯣꯛꯑꯣ ꯍꯥꯏꯔ ꯂꯣꯏꯔꯦ꯫ ꯆꯤꯐ ꯃꯤꯅꯤꯁꯇꯔꯅ ꯆꯠꯂꯒ ꯑꯃꯣꯠ ꯑꯀꯥꯏ ꯁꯦꯡꯗꯣꯛꯀꯗꯕꯔꯕ? Chief Minister should be focusing on the policy matters, focusing on the ꯃꯅꯤꯄꯨꯔꯒꯤ ꯀ꯭ꯔꯥꯏꯁꯤꯁ, ꯀꯟꯐ꯭ꯂꯤꯛꯁꯤꯗ ꯐꯣꯀꯁ ꯇꯧꯐꯝ ꯊꯣꯛꯄ ꯅꯠꯇ꯭ꯔꯥ? ꯑꯗꯨꯗꯤ ꯇꯧꯗꯗꯅ ꯕꯖꯥꯔꯗ ꯆꯠꯂꯒ ꯀꯔꯤ ꯍꯥꯏꯅꯤ, ꯋꯥꯏ ꯁꯨꯝꯖꯤꯠꯄ ꯍꯥꯏꯗꯅ ꯋꯥꯏ ꯁꯦꯡꯂꯒ ꯃꯥꯏ ꯃꯊꯧꯔꯕ? ꯑꯗꯨꯃꯥꯏꯅ ꯇꯧꯅ ꯑꯩꯈꯣꯏꯅ ꯁꯨꯃꯥꯏꯅ ꯍꯥꯏ ꯍꯥꯏꯗꯅ ꯆꯤꯐ ꯃꯤꯅꯤꯁꯇꯔꯁꯨ ꯄꯦꯟꯗꯕ ꯌꯥꯏ꯫ ꯑꯗꯨꯕꯨ ꯑꯩꯈꯣꯏꯗꯤ ꯄ꯭ꯔꯖꯥꯒꯤ ꯋꯥꯈꯜꯗ, ꯄ꯭ꯔꯖꯥꯕꯨ ꯅꯨꯡꯁꯤꯕ, ꯄ꯭ꯔꯖꯥꯒꯤ ꯀꯨꯀꯤꯁꯨ ꯅꯨꯡꯁꯤ, ꯃꯩꯇꯩꯁꯨ ꯅꯨꯡꯁꯤ, ꯑꯗꯨꯒꯤ ꯏꯟꯇꯔꯦꯁꯇ ꯃꯁꯤꯒꯨꯝꯕ ꯄꯤꯁꯀꯤ ꯄ꯭ꯔꯣꯁꯦꯁꯁꯦ ꯄꯨꯁꯤꯜꯂꯛꯄ ꯍꯥꯏꯁꯦ ꯁꯤꯚꯤꯜ ꯁꯣꯁꯥꯏꯇꯤ ꯑꯣꯔꯒꯅꯥꯏꯖꯦꯁꯟ ꯈꯛꯇꯅꯁꯨ ꯉꯝꯃꯣꯏ꯫ ꯄ꯭ꯔꯖꯥ, ꯍꯥꯏꯗꯤ ꯄꯂꯦꯟꯗ ꯊꯣꯛꯏꯕ, ꯍꯧꯖꯤꯛꯀꯤ ꯖꯤꯔꯤꯗ ꯊꯣꯛꯏꯁꯤꯗꯤ ꯖꯁ ꯂꯥꯏꯛ ꯉꯁꯥꯏꯒꯤ ꯁꯃꯨꯗ꯭ꯔꯗ ꯊꯨꯝ ꯃꯆꯦꯠ ꯑꯃ, ꯄꯤꯟꯆ ꯑꯣꯐ ꯁꯣꯜꯠ ꯊꯥꯗꯕꯒꯨꯝꯕꯅꯤ ꯍꯥꯏꯔꯤꯕ꯫ ꯑꯗꯨꯗꯤ ꯍꯥꯏꯔꯤꯕ ꯂꯝꯗꯨꯗꯗꯤ ꯄꯔꯍꯦꯞꯁ ꯀꯩꯅꯣꯁꯨ, ꯕꯪꯀꯔꯁꯨ ꯁꯥꯗꯦ꯫ ꯍꯧꯖꯤꯛ ꯕꯤꯁꯅꯨꯄꯨꯔꯒ ꯉꯁꯥꯏꯒꯤ ꯆꯨꯔꯥꯆꯥꯟꯄꯨꯔꯒꯤ ꯃꯔꯛꯁꯤꯗ ꯕꯪꯀꯔ ꯁꯥꯔꯤꯕ ꯃꯐꯝꯁꯤꯗ ꯑꯩꯈꯣꯏꯅ ꯏꯃꯥꯖꯤꯟ ꯇꯧꯕꯗ ꯋꯥꯔꯤ ꯁꯥꯅꯤ ꯍꯥꯏꯁꯤ ꯈꯔ ꯋꯥꯏ ꯍꯥꯏꯔꯤꯕ꯫ ꯑꯗ ꯉꯁꯥꯏꯒꯤ ꯋꯥꯔꯤ ꯁꯥꯕꯒꯤ ꯃꯇꯥꯡꯗ ꯊꯣꯛꯂꯛꯄꯁꯨ ꯀꯅꯥ ꯑꯃꯠꯇ ꯃꯄꯥꯡꯒꯜꯁꯤ ꯊꯣꯛꯑꯣꯏ ꯍꯥꯏꯔꯤꯕ꯫ ꯀꯔꯤꯅꯣ ꯍꯥꯏꯕꯗ, so many forces are at work, ꯆꯤꯡꯗꯁꯨ ꯇꯝꯄꯥꯛꯇꯁꯨ꯫ ꯇꯝꯄꯥꯛꯇꯁꯨ ꯍꯥꯏꯁꯦꯕꯀꯣ, ꯇꯝꯄꯥꯛꯇ ꯂꯩꯔꯤꯕ ꯁꯤꯚꯤꯜ ꯁꯣꯁꯥꯏꯇꯤ ꯈꯪꯗꯦ, ꯄ꯭ꯔꯖꯥꯒꯁꯦ꯫ ꯑꯩꯈꯣꯏꯒꯤ, ꯑꯥꯐꯇꯔ ꯑꯣꯜ, ꯍꯧꯖꯤꯛ ꯑꯩꯈꯣꯏꯒꯤ ꯄꯤꯁ ꯄꯨꯔꯛꯄ ꯍꯥꯏꯕꯁꯤ, ꯄꯤꯁ ꯄꯨꯔꯛꯅꯕ, ꯂꯣꯏꯁꯤꯜꯂꯛꯅꯕꯒꯤ ꯃꯔꯝꯁꯦ ꯁꯨꯃꯥꯏꯅ ꯇꯧꯔꯒꯗꯤ, ꯁꯤ ꯇꯧꯔꯒꯗꯤ ꯄ꯭ꯔꯦꯛꯇꯤꯀꯦꯜ ꯁꯖꯦꯁꯟ ꯑꯦꯟ ꯏꯟꯁꯇ꯭ꯔꯛꯁꯟ ꯃꯌꯥꯝ ꯑꯃ ꯑꯩꯈꯣꯏꯒꯤ ꯏꯟꯇꯦꯂꯦꯛꯆꯨꯋꯦꯜꯁꯤꯡꯁꯨ ꯍꯥꯏꯕꯤꯔꯤ꯫ ꯁꯨꯃꯥꯏꯅ ꯇꯧꯔꯒꯗꯤ ꯇꯧꯔꯛꯇꯕꯁꯤꯗꯅꯦ ꯑꯩꯈꯣꯏꯅ ꯍꯧꯖꯤꯛ ꯃꯌꯥꯝ ꯃꯊꯪ ꯃꯊꯪ ꯆꯠꯇꯅ ꯗꯤꯁꯀꯁꯟ ꯃꯌꯥꯝ ꯑꯃ ꯇꯧꯗꯅ, ꯅꯩꯅꯗꯅ ꯍꯥꯏꯕ ꯇꯥꯔꯦ, ꯋꯥꯔꯣꯏꯁꯤꯟꯁꯦ ꯄꯨꯔꯛꯀꯗꯕ, ꯑꯩꯈꯣꯏꯒꯤ ꯏꯅꯤꯁꯤꯌꯦꯇꯤꯞ ꯂꯧꯒꯗꯕꯁꯤꯅ ꯂꯧꯔꯛꯇꯕ ꯍꯥꯏꯇꯥꯔꯦ꯫ ꯑꯗꯨꯅ ꯑꯩꯈꯣꯏꯅ ꯃꯁꯤ ꯁꯨꯝꯅ ꯁꯨꯝ ꯆꯠꯊꯗꯅ ꯂꯩꯕ ꯇꯥꯔꯒꯗꯤ ꯑꯩꯈꯣꯏ ꯀꯌꯥꯝ ꯀꯨꯏꯅ ꯃꯁꯤ ꯑꯩꯈꯣꯏꯅ ꯃꯁꯤ ꯕꯤꯌꯔ ꯇꯧꯈꯤꯗꯣꯏꯅꯣ? ꯑꯗꯨꯒ ꯁꯨꯝ ꯄꯂꯦꯞꯐꯝ ꯀꯩꯅꯣ ꯑꯃ ꯄꯨꯔꯛꯄ ꯇꯥꯔꯒꯗꯤ, ꯋꯥꯔꯣꯏꯁꯤꯟ ꯑꯃ ꯄꯨꯔꯛꯄ ꯇꯥꯔꯗꯤ, ꯑꯩꯈꯣꯏꯒꯤ ꯂꯝꯗꯝꯁꯤꯒꯤ ꯐꯨꯔꯨꯞꯁꯤꯒꯤ ꯂꯥꯏꯕꯛꯁꯦ ꯃꯌꯥꯝꯁꯦ ꯀꯔꯤ ꯑꯣꯏꯅꯤ ꯍꯥꯏꯕꯁꯤꯅꯦ ꯀꯃꯥꯏꯅ ꯊꯝꯕꯤꯅꯤꯡꯉꯤ, ꯑꯣꯖꯥ? ꯍꯧꯖꯤꯛꯀꯤ ꯃꯅꯤꯄꯨꯔꯒꯤ ꯂꯩꯔꯤꯕ ꯀ꯭ꯔꯥꯏꯁꯤꯁꯁꯦ ꯆꯍꯤ ꯑꯃ ꯍꯦꯜꯂꯦ꯫ ꯑꯗ ꯉꯔꯥꯡ ꯃꯄꯥꯟꯗꯒꯤ ꯃꯤ ꯑꯃ ꯂꯥꯛꯑꯦ, ꯑꯗ ꯃꯥꯅ ꯑꯩꯉꯣꯟꯗ ꯍꯪꯉꯤ, ꯁꯤ ꯂꯩꯔꯤꯕ ꯀ꯭ꯔꯥꯏꯁꯤꯁꯁꯤꯅ ꯃꯁꯤꯗ ꯀꯥꯟꯅꯕ ꯐꯪꯕꯁꯨ ꯃꯤ ꯈꯔ ꯌꯥꯎꯕ꯭ꯔꯥ? ꯀꯅꯥꯅ ꯀꯥꯟꯅꯕ ꯐꯪꯒꯦꯅ ꯍꯪꯉꯦꯕ꯫ Who is getting the benefit from this conflict? ꯃꯁꯤ ꯌꯥꯝ ꯂꯨꯕ ꯀꯣꯏꯁꯟꯅꯤꯀꯣ꯫ ꯍꯦꯛꯇ ꯄꯤꯟ ꯄꯣꯏꯟ ꯇꯧꯕꯗꯤ ꯌꯥꯗꯕ꯫ ꯀꯥꯟꯅꯔꯤꯕꯁꯤ ꯀꯅꯥꯅꯣ? ꯕꯠ ꯃꯤ ꯈꯔꯗꯤ ꯃꯁꯤ ꯀꯥꯟꯅꯕ ꯐꯪꯉꯝꯒꯗꯧꯕꯁꯨ ꯃꯥꯟꯕ ꯖꯥꯠꯅꯤ ꯇꯧꯔꯤꯁꯤ ꯐꯥꯎꯕ꯫ ꯑꯗ ꯑꯣꯏꯊꯣꯛꯄ ꯑꯁꯤ ꯑꯣꯏ ꯍꯥꯏꯕꯗꯤ ꯅꯠꯇꯦ꯫ ꯃꯣꯁ ꯄ꯭ꯔꯣꯕꯦꯕ꯭ꯂꯤ ꯑꯩꯈꯣꯏ ꯃꯅꯤꯄꯨꯔꯁꯤ ꯏꯟꯁꯔꯖꯦꯟꯁꯤ ꯄ꯭ꯔꯣꯟ ꯑꯣꯏꯅ, ꯃꯔꯨꯑꯣꯏꯅ PLA ꯐꯣꯡꯗꯣꯔꯛꯈꯤꯕ 1979, 80, ꯑꯗꯨꯒꯤ ꯃꯃꯥꯡꯗ UNLF 1967, 68 ꯑꯗꯨꯋꯥꯏꯗꯒꯤ ꯁꯨꯝ ꯂꯩꯔ ꯃꯥꯜꯂꯦ꯫ ꯑꯗꯨꯒ ꯚꯦꯂꯤꯗꯁꯨ ꯑꯩꯈꯣꯏꯒꯤ ꯂꯥꯜꯍꯧꯕ ꯃꯈꯜ ꯀꯌꯥ ꯂꯩꯕ, ꯃꯗꯨ ꯁꯦꯟꯇ꯭ꯔꯦꯜ ꯒꯣꯔꯃꯦꯟꯒꯤ ꯐꯣꯔꯁꯦꯁꯅ ꯀꯥꯎꯟꯇꯔ ꯏꯟꯁꯔꯖꯦꯟꯁꯤꯒꯤ ꯑꯣꯄꯔꯦꯁꯟꯗ ꯌꯥꯝꯅ ꯃꯊꯥ ꯁꯥꯕ, ꯃꯣꯏꯁꯨ ꯀꯦꯖꯨꯋꯦꯜꯇꯤ ꯌꯥꯝ ꯂꯩꯕ, ꯁꯣꯝꯗꯁꯨ ꯂꯩꯕ, ꯌꯥꯝ ꯋꯥꯅ ꯂꯥꯛꯄꯅꯦ ꯑꯩꯈꯣꯏꯁꯦ ꯍꯧꯈꯤꯕ ꯆꯍꯤ ꯀꯌꯥꯁꯤꯗ꯫ ꯑꯗ ꯏꯟ ꯗ ꯁꯦꯝ ꯋꯦ ꯀꯨꯀꯤꯒꯤꯁꯨ ꯂꯥꯜꯍꯧꯕ, ꯃꯁꯤꯅ ꯃꯔꯨꯑꯣꯏꯅ ꯀꯨꯀꯤꯒꯤ ꯂꯥꯜꯍꯧꯕꯁꯤ 1987ꯀ ꯑꯗꯨꯋꯥꯏꯗꯒꯤ ꯂꯥꯛꯑꯦꯅ ꯍꯥꯏ꯫ 87ꯗꯒꯤ ꯂꯥꯛꯄꯁꯤꯅ ꯃꯔꯨꯑꯣꯏꯅ ꯑꯍꯥꯟꯕꯗꯗꯤ ꯃꯣꯏꯁꯤ, ꯃꯣꯏꯒꯤ ꯑꯣꯕꯖꯦꯛꯇꯤꯞꯁꯤ ꯀꯨꯀꯤꯂꯦꯟ ꯑꯃ ꯁꯦꯝꯕ ꯈꯣꯠꯄ ꯍꯥꯏꯅ ꯃꯣꯏꯁꯨ ꯌꯥꯝ ꯆꯥꯎꯅ ꯑꯣꯕꯖꯦꯛꯇꯤꯞ ꯂꯩ꯫ ꯑꯗꯨꯕꯨ ꯇꯣꯉꯥꯟ ꯇꯣꯉꯥꯟꯕ ꯀꯨꯀꯤꯒꯤꯁꯨ ꯐꯦꯛꯁꯟ ꯃꯌꯥꯝ ꯂꯩꯕ, ꯑꯗꯨꯅ as many as 25 groups, KNAꯕꯨ ꯑꯣꯏꯔꯁꯨ ꯃꯈꯟ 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 ꯃꯌꯥꯝ ꯑꯃ, ꯂꯝ ꯂꯝꯒꯤ, ꯍꯥꯏꯗꯤ ꯈꯨꯟ ꯈꯨꯟꯒꯤ ꯑꯣꯏꯅ ꯑꯣꯔꯒꯅꯥꯏꯖꯦꯁꯟ ꯁꯦꯝꯕ, ꯑꯗꯨ ꯀꯣꯡꯒ꯭ꯂꯣꯃꯦꯔꯦꯠ ꯑꯃꯗꯤ ꯑꯣꯏꯖꯕ꯫ ꯑꯗꯣ ꯃꯣꯏꯁꯨ ꯃꯣꯏꯒꯤ ꯑꯣꯕꯖꯦꯛꯇꯤꯞꯁꯤ, ꯀꯔꯤ ꯍꯥꯏꯅꯤ, ꯀꯨꯀꯤꯂꯦꯟ ꯑꯃ ꯂꯩꯕꯒꯤ ꯑꯣꯕꯖꯦꯛꯇꯤꯞ ꯍꯥꯏꯒꯗ꯭ꯔꯥ, ꯃꯈꯣꯏ ꯒꯣꯜ ꯑꯃꯗꯤ ꯁꯨꯝ ꯂꯩꯖꯕ, ꯌꯥꯔꯒꯗꯤ ꯖꯥꯂꯤꯌꯥꯡꯒꯝ ꯀꯨꯀꯤ ꯃꯌꯥꯝꯒꯤ ꯁꯦꯝꯕ ꯑꯗꯨꯃ ꯂꯩꯕ꯫ ꯑꯗꯨꯅ ꯃꯈꯣꯏꯅ, ꯚꯥꯔꯠ ꯁꯔꯀꯥꯔꯅ ꯍꯥꯏꯔꯤꯕꯁꯤ, ꯀꯔꯤ ꯍꯥꯏꯅꯤ, ꯀꯨꯀꯤꯒꯤꯗꯤ ꯑꯩꯈꯣꯏ ꯃꯁꯦꯟ ꯑꯃꯒ ꯑꯃꯒ ꯍꯥꯠꯅꯕꯁꯤ ꯀꯥꯟꯅꯗꯦ꯫ What you are asking for is a political solutionꯅꯤ꯫ ꯑꯗꯨꯅ ꯄꯣꯂꯤꯇꯤꯀꯦꯜ ꯑꯣꯏꯅ ꯑꯩꯈꯣꯏ ꯗꯥꯏꯂꯣꯒ ꯇꯧꯁꯦꯅ ꯁꯨ ꯁꯥꯏꯟ ꯇꯧꯅꯈ꯭ꯔꯦ꯫ ꯃꯩꯇꯩꯒꯤꯗꯤ ꯑꯦꯛꯁꯦꯞ ꯑꯦ ꯐ꯭ꯌꯨ ꯁꯦꯛꯁꯟ ꯅꯠꯇꯅ ꯑꯌꯥꯝꯕꯅ ꯁꯥꯏꯟ ꯇꯧꯗꯦ, ꯑꯩꯈꯣꯏꯒꯤ ꯁꯨꯁꯤꯕꯨ꯫ ꯁꯣ, ꯁꯨ ꯁꯥꯏꯟ ꯇꯧꯗꯅ ꯂꯩꯔꯤꯕ ꯏꯟꯁꯔꯖꯦꯟꯒꯤ ꯒ꯭ꯔꯨꯞ, ꯕꯦꯟ ꯑꯣꯔꯒꯅꯥꯏꯖꯦꯁꯟꯁꯤ ꯚꯥꯔꯠ ꯁꯔꯀꯥꯔꯒꯤ ꯑꯣꯏꯅꯗꯤ ꯍꯦꯗꯦꯛꯅꯤ ꯍꯥꯏꯔꯤꯕ꯫ ꯑꯗꯨꯅ ꯚꯥꯔꯠ ꯁꯔꯀꯥꯔꯒꯤ as a matter of policy, ꯅꯥꯒꯥꯂꯦꯟꯒꯤ ꯑꯣꯏꯔꯁꯨ, ꯃꯅꯤꯄꯨꯔꯒꯤ ꯅꯥꯒꯥꯒꯤ ꯑꯣꯏꯔꯁꯨ, ꯁꯨ ꯃꯣꯏꯅ ꯁꯤꯖ ꯐꯥꯌꯔ ꯀꯧꯔꯦꯀꯣ, ꯁꯨꯒ ꯁꯤꯖ ꯐꯥꯌꯔꯒ ꯃꯣꯔ ꯂꯦꯁ ꯁꯦꯝꯅꯤ ꯀꯣ꯫ ꯁꯤꯖ ꯐꯥꯌꯔꯗꯨꯗꯅ ꯄꯩꯁꯥ ꯄꯤꯔꯝꯗꯕ ꯌꯥꯏ, ꯁꯨꯗꯗꯤ ꯄꯩꯁꯥ ꯊꯥ ꯊꯥꯒꯤ ꯇꯣꯂꯣꯞꯁꯨ ꯄꯤꯔꯤ, ꯑꯗꯒꯤ ꯏꯅꯤꯁꯤꯌꯦꯜ ꯄꯩꯁꯥ ꯂꯨꯄꯥ ꯂꯥꯈ 4-5 ꯄꯤꯗꯅ ꯃꯣꯏꯒꯤ ꯍꯤꯡꯅꯅꯕꯒꯤ ꯂꯝꯕꯤ ꯁꯦꯝꯃꯨ ꯀꯥꯏꯅ ꯇꯧꯔꯤ꯫ ꯑꯗꯨꯅ ꯚꯥꯔꯠ ꯁꯔꯀꯥꯔꯒꯤ ꯑꯣꯚꯔꯑꯣꯜ ꯄꯣꯂꯤꯁꯤꯗꯤ ꯑꯦꯅꯤ ꯀꯥꯏꯟ ꯑꯣꯐ ꯏꯟꯁꯔꯖꯦꯟ ꯒ꯭ꯔꯨꯞꯅ ꯅꯣꯏꯅ ꯇꯥꯜꯂꯤꯕ ꯗꯤꯃꯥꯟꯁꯦ ꯄꯣꯂꯤꯇꯤꯀꯦꯜꯅꯤ, it should be politically solved꯫ ꯑꯩꯈꯣꯏꯒ ꯅꯣꯡꯃꯩ ꯀꯥꯞꯅꯔꯒ ꯁꯣꯜꯕ ꯇꯧꯔꯣꯏ-ꯑꯅ ꯑꯗꯨꯃꯥꯏꯅ ꯇꯧꯅ ꯈꯟꯕ ꯂꯥꯛꯄꯅꯤ꯫ ꯑꯗ unfortunately or fortunately, Government of Indiaꯒꯤ ꯃꯤꯠꯌꯦꯡꯗ ꯑꯩꯈꯣꯏꯒꯤ ꯀꯨꯀꯤꯒꯤ ꯂꯥꯜꯍꯧꯕꯁꯤꯡꯒ ꯆꯤꯡꯗ, ꯏꯚꯟ ꯇꯝꯄꯥꯛꯀꯤꯗꯁꯨ ꯃꯩꯇꯩꯒꯤ ꯂꯥꯜꯍꯧꯕꯁꯤ ꯉꯁꯥꯏꯒꯤ ꯃꯩꯇꯩꯒꯤ ꯈꯨꯟ ꯀꯟꯕꯗ ꯌꯥꯎꯏ ꯍꯥꯏꯕꯁꯤ ꯃꯁꯤ ꯑꯣꯄꯟ ꯑꯣꯏꯔꯕ, ꯑꯣꯄꯟ ꯁꯦꯀ꯭ꯔꯦꯠꯅꯤ ꯍꯥꯏꯔꯤꯕ꯫ ꯑꯁꯤ ꯅꯠꯇꯕ ꯑꯇꯩ ꯑꯇꯩ ꯃꯤꯂꯤꯇꯦꯟ ꯒ꯭ꯔꯨꯞꯁ ꯀꯥꯡꯕꯨ ꯈꯔꯁꯨ ꯊꯣꯛꯂꯛꯑꯦ, ꯃꯃꯤꯡꯗꯤ ꯄꯜꯂꯔꯣꯏ꯫ ꯑꯗꯣ ꯁꯨꯃꯥꯏꯅ ꯇꯧꯅ ꯑꯥꯔꯝ ꯇꯧꯗꯅ, ꯁꯣꯝꯒꯤ ꯁꯥꯏꯠꯇꯅ ꯃꯩꯇꯩ ꯒ꯭ꯔꯨꯞꯇꯁꯨ ꯑꯥꯔꯝ ꯇꯧꯗꯅ ꯂꯥꯟ ꯊꯦꯡꯅꯅꯤ ꯊꯣꯛꯂꯛꯄ, ꯀꯨꯀꯤ ꯁꯥꯏꯠꯇꯒꯤꯁꯨ ꯍꯥꯟꯅꯗꯒꯤ ꯑꯥꯔꯝ ꯇꯧꯕ, ꯐꯔꯗꯔ ꯍꯦꯟꯅ ꯑꯃꯨꯛ ꯍꯦꯟꯅ ꯁꯣꯐꯤꯁꯇꯤꯀꯦꯇꯦꯠ ꯑꯥꯔꯝ ꯇꯧꯁꯤꯟꯕ, ꯃꯁꯤꯒꯤ ꯑꯅꯤꯁꯤ ꯀꯥꯞꯅꯔꯒ ꯃꯅꯤꯄꯨꯔꯒꯤ ꯀꯩꯅꯣꯁꯤꯡꯁꯤ, ꯍꯥꯏꯔꯤꯕ ꯃꯤꯂꯤꯇꯦꯟ ꯑꯣꯔꯒꯅꯥꯏꯖꯦꯁꯟꯁꯤꯡꯁꯤ ꯅꯣꯡ ꯅꯣꯡꯃꯒꯤ ꯑꯗꯨꯝ ꯁꯣꯟꯊꯔꯛꯄ ꯇꯥꯕꯅꯤ꯫ ꯃꯤ ꯁꯤꯔꯛꯀꯅꯤ, ꯈꯨꯠꯂꯥꯏ ꯑꯗꯨꯝ ꯂꯣꯏꯁꯤꯜꯂꯛꯀꯅꯤ꯫ ꯑꯗꯨ ꯑꯣꯏꯔꯕꯣꯏꯗꯤ ꯏꯟꯗꯤꯌꯥꯒꯤ ꯅꯦꯁꯅꯦꯜ ꯁꯦꯀꯨꯔꯤꯇꯤꯗ ꯃꯁꯤꯅ ꯀꯥꯟꯅꯍꯟꯕ ꯂꯩꯕ꯭ꯔꯥ ꯍꯥꯏꯁꯤ ꯀꯣꯏꯁꯟ ꯃꯥꯔꯛꯅꯤ ꯍꯥꯏꯔꯤꯕ꯫ That is one question. ꯑꯗꯣ ꯁꯦꯀꯦꯟ, ꯍꯧꯖꯤꯛꯀꯤ ꯏꯕꯦꯝꯃꯅ ꯉꯁꯥꯏ ꯍꯥꯏꯈꯤꯕ ꯃ꯭ꯌꯥꯟꯃꯥꯔꯗ ꯊꯣꯛꯏꯕ ꯍꯧꯖꯤꯛꯀꯤ ꯃꯤꯂꯤꯇꯔꯤ ꯖꯨꯟꯇꯥꯁꯤꯒꯤ ꯑꯦꯒꯦꯟꯁꯇ PDF and KNAꯅ ꯍꯧꯖꯤꯛ ꯍꯧꯔꯤꯕ ꯂꯥꯟ, ꯊꯦꯡꯅꯔꯤꯕ ꯂꯥꯟꯁꯦ, ꯃꯁꯤꯒꯤ ꯏꯐꯦꯛꯁꯦ ꯑꯩꯈꯣꯏꯗ ꯃꯅꯤꯄꯨꯔꯗꯁꯨ ꯂꯩꯇꯕ ꯅꯠꯇꯦ ꯍꯥꯏꯔꯤꯕ꯫ ꯍꯧꯖꯤꯛ ꯀꯥꯝꯖꯣꯡꯗ ꯃꯤ 6000ꯃꯨꯛ ꯂꯥꯛꯑꯦꯅ ꯍꯥꯏꯔꯦꯀꯣ꯫ ꯑꯗꯨ ꯃꯥꯒꯤ ꯀꯥꯝꯖꯣꯡꯒꯤ ꯂꯩꯔꯤꯕ ꯈꯨꯟꯒꯤ ꯂꯩꯕ ꯄꯣꯄꯨꯂꯦꯁꯟꯗꯒꯤ ꯍꯦꯟꯅ 5-6 ꯇꯥꯏꯝꯁ ꯍꯦꯟꯅ ꯂꯥꯛꯑꯦ꯫ ꯃꯗꯨꯅ ꯃꯗꯨꯁꯨ ꯑꯩꯈꯣꯏꯗꯁꯨ ꯍꯦꯗꯦꯛ ꯂꯩꯔꯤꯕꯅꯤ꯫ ꯑꯗꯨꯒ ꯑꯗꯨꯅ ꯍ꯭ꯌꯨꯃꯦꯅꯤꯇꯦꯔꯤꯌꯟꯒꯤ ꯀ꯭ꯔꯥꯏꯁꯤꯁꯅꯤ꯫ ꯀ꯭ꯔꯥꯏꯁꯤꯁꯁꯤ ꯅꯠꯇꯕ, ꯃ꯭ꯌꯥꯟꯃꯥꯔ ꯍꯥꯏꯁꯤ ꯑꯩꯈꯣꯏꯒꯤ ꯃꯩꯇꯩꯒꯤ ꯂꯩꯔꯤꯕ ꯏꯟꯁꯔꯖꯦꯟꯁ ꯒ꯭ꯔꯨꯞꯁꯀꯤ ꯁꯦꯜꯇꯔ ꯑꯣꯏ ꯍꯥꯏꯁꯦ ꯑꯩꯈꯣꯏ ꯂꯣꯏꯅ ꯈꯪꯅꯩ꯫ ꯑꯗ ꯍꯟꯗꯛ ꯊꯣꯛꯂꯛꯏꯕ ꯃ꯭ꯌꯥꯟꯃꯥꯔꯗ ꯑꯥꯔꯃꯤꯒꯤ ꯑꯦꯒꯦꯟꯁꯇ PDF ꯑꯃꯁꯨꯡ ꯀꯩꯅꯣꯁꯤ ꯊꯣꯛꯂꯛꯄ ꯃꯇꯝꯁꯤꯗ ꯃꯩꯇꯩ ꯏꯟꯁꯔꯖꯦꯟꯁꯤꯡ ꯍꯧꯖꯤꯛꯀꯤ ꯕꯔꯃꯥꯗ ꯁꯦꯜꯇꯔ ꯂꯧꯅ ꯂꯩꯕꯗ ꯀꯝꯐꯣꯔꯇꯦꯕꯜ ꯑꯣꯏꯗꯕꯗꯒꯤ ꯍꯟꯗꯛ UNLF ꯀꯩꯅꯣꯒꯤ ꯄ꯭ꯔꯣꯕꯦꯕ꯭ꯂꯤ ꯄꯥꯝꯕꯩ ꯒ꯭ꯔꯨꯞꯀꯤ ꯍꯥꯏꯕ꯭ꯔꯥ, ꯃꯤ 34 ꯉꯁꯥꯏꯒꯤ ꯑꯁꯥꯝ ꯔꯥꯏꯐꯜꯗ 34ꯗ ꯁꯔꯦꯟꯗꯔ ꯇꯧꯏ ꯀꯥꯏꯅ ꯍꯥꯏꯔꯤꯁꯦ꯫ ꯃꯁꯤ ꯑꯗꯨꯝ ꯌꯦꯡꯕꯗ ꯂꯩꯕ ꯕꯔꯃꯥꯒꯤ ꯂꯩꯔꯤꯕ ꯀ꯭ꯔꯥꯏꯁꯤꯁꯁꯤꯒꯤ ꯃꯁꯤꯗꯒꯤ ꯊꯣꯛꯂꯛꯄ ꯀꯟꯁꯤꯀ꯭ꯋꯦꯟꯁ ꯑꯃꯅꯤ ꯍꯥꯏꯔꯤꯕ꯫ ꯑꯗ ꯏꯟ ꯗ ꯁꯦꯝ ꯋꯦ, ꯍꯧꯖꯤꯛꯀꯤ ꯕꯔꯃꯥꯗ ꯊꯣꯛꯏꯕ ꯀꯩꯅꯣꯁꯤꯗ ꯆꯤꯟ ꯁ꯭ꯇꯦꯠꯇ ꯃꯔꯨꯑꯣꯏꯅ ꯀꯨꯀꯤꯁꯤꯡ ꯌꯥꯝꯅ ꯑꯦꯛꯇꯤꯚ ꯑꯣꯏ꯫ ꯑꯗ ꯆꯤꯟ ꯁ꯭ꯇꯦꯠ, ꯔꯈꯥꯏꯟ ꯁ꯭ꯇꯦꯠꯁꯤꯗ ꯏꯟꯗꯤꯌꯥꯒꯤ ꯖꯤꯑꯣꯄꯣꯂꯤꯇꯤꯀꯦꯜ ꯏꯟꯇꯔꯦꯁ ꯈꯔ ꯂꯩꯔꯤ ꯍꯥꯏꯔꯤꯕ ꯃꯌꯥꯝꯁꯨ ꯍꯥꯟꯅꯁꯨ ꯍꯥꯏꯅꯈ꯭ꯔꯦ꯫ ꯑꯩꯈꯣꯏꯒꯤ ꯀꯂꯥꯗꯥꯜ ꯃꯜꯇꯤ ꯃꯣꯗꯦꯜ ꯇ꯭ꯔꯥꯟꯖꯤꯠ ꯄ꯭ꯔꯣꯖꯦꯛ ꯍꯥꯏꯅ ꯁ꯭ꯋꯤꯇꯤ ꯄꯣꯔꯠꯇꯒꯤꯅ ꯍꯧꯖꯤꯛꯀꯤ ꯃꯤꯖꯣꯔꯥꯝ ꯐꯥꯎꯕ ꯂꯥꯛꯑꯒ ꯅꯣꯔꯠ ꯏꯁꯀꯤ ꯑꯦꯟꯇ꯭ꯔꯤ ꯄꯣꯏꯟ ꯑꯃ ꯁꯦꯝꯃꯤꯕ ꯂꯝꯕꯤꯁꯤ, ꯃꯔꯨꯑꯣꯏꯅ ꯂꯝꯕꯤꯁꯤ ꯀꯔꯤ ꯍꯥꯏꯅꯤ, ꯆꯤꯟ ꯁ꯭ꯇꯦꯠ ꯐꯥꯎꯋꯦ ꯍꯥꯏꯔꯤꯕ꯫ ꯑꯗꯨꯅ ꯚꯥꯔꯠ ꯁꯔꯀꯥꯔꯅ ꯃꯅꯤꯄꯨꯔꯗ ꯂꯩꯕ ꯀꯨꯀꯤꯁꯤꯡꯒꯤ ꯃꯊꯛꯇ ꯑꯦꯛꯁꯟ ꯂꯧꯔꯨꯔꯒ ꯍꯌꯦꯡ ꯃꯣꯏꯒꯤ ꯂꯩꯔꯤꯕ ꯑꯆꯧꯕ ꯄ꯭ꯔꯣꯖꯦꯛ, ꯃꯣꯏꯒꯤ ꯚꯤꯖꯟ, ꯏꯟꯗꯤꯌꯥ, ꯃ꯭ꯌꯥꯟꯃꯥꯔꯗ ꯃꯈꯣꯏꯅ ꯑꯣꯟ ꯃꯅꯤ ꯏꯟꯚꯦꯁ ꯇꯧꯔꯒ ꯇꯧꯔꯤꯕ ꯄ꯭ꯔꯣꯖꯦꯛꯁꯤꯗ ꯑꯀꯥꯏꯕꯒ ꯂꯩꯔꯝꯒꯗ꯭ꯔꯥ ꯍꯥꯏꯕꯒꯤ ꯏꯟꯗꯤꯌꯥ ꯒꯚꯔꯟꯃꯦꯟꯒꯤ ꯑꯗꯨꯒꯨꯝꯕ ꯐꯣꯔꯦꯟ ꯄꯣꯂꯤꯁꯤꯒꯤ ꯃꯤꯠꯌꯦꯡ ꯑꯃ ꯂꯩꯔꯝꯒꯗ꯭ꯔꯥ ꯍꯥꯏꯕꯁꯤꯁꯨ ꯑꯩꯈꯣꯏ ꯆꯤꯡꯅꯗꯕ ꯉꯝꯗꯦ ꯍꯥꯏꯔꯤꯕ꯫ ꯑꯗꯨꯅ, ꯑꯗꯨꯕꯨ ꯃꯗꯨꯅ ꯐꯦꯛꯇꯔ ꯀꯌꯥ ꯑꯣꯏꯈ꯭ꯔꯦ꯫ ꯑꯗꯣ ꯑꯩꯈꯣꯏꯅ ꯍꯧꯖꯤꯛ ꯄꯥꯝꯃꯤꯁꯤꯗ ꯋꯥꯔꯤ ꯁꯥꯕꯁꯤꯗ ꯁꯤꯚꯤꯜ ꯁꯣꯁꯥꯏꯇꯤ ꯑꯣꯔꯒꯅꯥꯏꯖꯦꯁꯟ ꯑꯃꯒ ꯑꯃꯒ ꯁꯥꯟꯅꯕꯗꯨꯅꯗꯤ it may facilitate, it may help in building confidence. ꯑꯗꯨꯕꯨ ꯂꯩꯔꯤꯕ ꯗꯤꯃꯥꯟ ꯈꯔ ꯂꯩꯔꯤ ꯍꯥꯏꯔꯤꯕ ꯍꯧꯖꯤꯛꯀꯤ ꯀꯨꯀꯤꯁꯤꯡꯒꯤ, ꯀꯨꯀꯤꯒꯤ ꯍꯣꯝꯂꯦꯟ ꯄꯤꯌꯨ, ꯀꯨꯀꯤꯒꯤ ꯌꯨꯅꯤꯌꯟ ꯇꯦꯔꯤꯇꯣꯔꯤ ꯄꯤꯌꯨ, ꯁꯦꯄꯔꯦꯠ ꯑꯦꯗꯃꯤꯅꯤꯁꯇ꯭ꯔꯦꯁꯟ ꯄꯤꯌꯨ ꯍꯥꯏꯔꯤꯕ ꯑꯆꯧ ꯑꯆꯧꯕ ꯗꯤꯃꯥꯟꯁꯤꯡꯁꯤꯗꯤ ꯑꯩꯈꯣꯏ ꯁꯤꯚꯤꯜ ꯁꯣꯁꯥꯏꯇꯤ ꯑꯣꯔꯒꯅꯥꯏꯖꯦꯁꯟꯅ ꯋꯥꯔꯤ ꯁꯥꯕꯅꯗꯤ ꯑꯣꯏꯕ ꯌꯥꯔꯣꯏ ꯍꯥꯏꯔꯤꯕ꯫ ꯃꯁꯤꯒꯤ ꯗꯤꯁꯤꯖꯟ ꯂꯧꯒꯗꯣꯏꯗꯤ ꯚꯥꯔꯠ ꯁꯔꯀꯥꯔꯅꯤ, ꯌꯥꯅꯤ ꯌꯥꯔꯣꯏ꯫ ꯍꯣꯝ ꯃꯤꯅꯤꯁꯇꯔ ꯑꯃꯤꯠ ꯁꯥꯍꯅꯁꯨ ꯍꯥꯏꯈ꯭ꯔꯦ, ꯁꯦꯄꯔꯦꯠ ꯑꯦꯗꯃꯤꯅꯤꯁꯇ꯭ꯔꯦꯁꯟꯁꯤ ꯌꯥꯔꯣꯏ ꯍꯥꯏꯁꯦ꯫ ꯌꯥꯔꯣꯏꯅ ꯍꯥꯏꯒꯗꯣꯏꯁꯦ ꯑꯩꯅ ꯍꯥꯏꯔꯒ ꯁꯤꯚꯤꯜ ꯁꯣꯁꯥꯏꯇꯤ ꯑꯣꯔꯒꯅꯥꯏꯖꯦꯁꯟꯅ ꯀꯩꯅꯣ ꯂꯣꯏꯁꯤꯟꯕ ꯅꯠꯇꯦꯕ꯫ It should be clearly Bharat ꯁꯔꯀꯥꯔꯗꯒꯤ ꯅꯈꯣꯏꯗ ꯄꯤꯕ ꯌꯥꯕꯗꯤ ꯁꯤꯐꯥꯎ, ꯁꯤ ꯃꯈꯩꯅꯤ, ꯑꯗꯒꯤ ꯅꯊꯤꯡ ꯕꯤꯌꯣꯟ this ꯍꯥꯏꯕꯁꯦ ꯍꯥꯏꯒꯗꯕꯅꯦꯕ꯫ ꯑꯗꯣ ꯍꯥꯏꯕꯒꯤ, ꯑꯗꯨꯒꯤ ꯅꯦꯒꯣꯁꯤꯌꯦꯁꯟꯒꯤ ꯄ꯭ꯔꯣꯁꯦꯁꯁꯦ ꯌꯥꯝꯅ ꯍꯦꯐꯥꯖꯔꯠ ꯑꯣꯏꯕ, ꯌꯥꯝꯅ ꯁ꯭ꯇ꯭ꯔꯛꯆꯔ ꯑꯣꯏꯗꯕ ꯃꯑꯣꯡꯗ, ꯁꯤꯗꯒꯤ ꯀꯔꯤ ꯍꯥꯏꯅꯤ, ꯀꯨꯀꯤꯒꯤ ꯑꯣꯔꯒꯅꯥꯏꯖꯦꯁꯟ ꯈꯔ ꯑꯃꯨꯛ ꯀꯧꯏ ꯍꯥꯏ, ꯃꯩꯇꯩꯒꯤꯁꯨ ꯀꯧꯏ ꯍꯥꯏ, ꯋꯥꯔꯤ ꯁꯥꯔꯤꯕꯒꯤ ꯂꯦꯚꯦꯜꯗꯣ ꯚꯦꯔꯤ ꯀꯔꯤ ꯂꯣ ꯂꯦꯚꯦꯜ, IBꯒꯤ ꯖꯣꯏꯟ ꯗꯥꯏꯔꯦꯛꯇꯔꯒꯨꯝꯕ, IBꯒꯤ ꯗꯥꯏꯔꯦꯛꯇꯔꯒꯨꯝꯕ, ꯍꯣꯝ ꯃꯤꯅꯤꯁꯇꯔꯒꯤ ꯂꯦꯚꯦꯜꯗ ꯁꯥꯒꯗꯕꯅꯦ ꯍꯥꯏꯔꯤꯕ꯫ ꯍꯣꯝ ꯃꯤꯅꯤꯁꯇꯔꯅ ꯑꯟꯗꯔꯁꯇꯦꯟ ꯇꯧꯔꯒ ꯗꯤꯁꯤꯖꯟ ꯂꯧꯒꯗꯕ ꯑꯗꯨ ꯂꯦꯚꯦꯜꯗꯣ ꯈꯔ ꯋꯥꯡꯅ ꯇꯧꯗꯗꯅ ꯑꯉꯥꯡ ꯃꯆꯥ ꯃꯁꯨ, ꯑꯣꯐꯤꯁꯥꯔ ꯃꯆꯥ ꯃꯁꯨꯁꯤꯡꯗ ꯇꯧꯍꯜꯂꯦ ꯍꯥꯏꯔꯤꯕ꯫ ꯑꯗꯨꯅꯗꯤ it's note proceeding. ꯑꯗꯨꯅ ꯑꯩꯈꯣꯏꯒꯤ ꯁꯥꯟꯇꯤꯁꯤ ꯄꯨꯔꯛꯅꯕ neither Manipur government nor central government ꯁꯤꯒꯤ ꯍꯧꯖꯤꯛ ꯐꯥꯎꯕꯗ ꯑꯩꯈꯣꯏꯅ ꯎꯕꯗ ꯁ꯭ꯇ꯭ꯔꯛꯆꯔ ꯑꯣꯏꯕ, ꯇꯥꯏꯝ ꯕꯥꯎꯟ ꯑꯣꯏꯕ ꯑꯗꯨꯒꯨꯝꯕ ꯇꯥꯏꯝ ꯐ꯭ꯔꯦꯝ ꯊꯝꯃꯒ ꯁꯤ ꯁꯣꯜꯕ ꯇꯧꯒꯦ ꯍꯥꯏꯕꯒꯤ ꯑꯗꯨꯒꯨꯝꯕ ꯁꯤꯔꯤꯌꯁ ꯑꯣꯏꯅ ꯑꯩꯈꯣꯏ ꯑꯦꯛꯁꯟꯁꯦ ꯑꯄꯥꯝꯕꯁꯦ ꯂꯩꯇꯦ꯫ ꯑꯗꯣ ꯑꯩꯈꯣꯏꯅ ꯑꯥꯁꯥ ꯇꯧꯔꯤꯕ 4 ꯖꯨꯂꯥꯏ, 4 ꯖꯨꯟꯒꯤ ꯃꯇꯨꯡꯗ ꯑꯣꯏꯔꯛꯀꯅꯤ ꯍꯥꯏꯁꯤꯁꯨ ꯑꯣꯏꯕ ꯌꯥꯏ, ꯑꯣꯏꯗꯕ ꯌꯥꯏ꯫ They have so many other important issues. ꯃꯅꯤꯄꯨꯔꯒꯤ ꯏꯁꯨꯒꯁꯤꯗꯤ ꯃꯈꯣꯏꯗꯤ ꯅꯥꯀꯣꯡꯗꯒ ꯆꯪꯄꯣꯟꯇꯦ꯫ They have much bigger plans. ꯍꯥꯏꯗꯤ ꯑꯆꯧ ꯑꯆꯧꯕ ꯁ꯭ꯇꯦꯠꯁꯤꯡ, ꯑꯆꯧ ꯑꯆꯧꯕꯗ ꯉꯁꯥꯏꯒꯤ ꯑꯣꯞꯇꯤꯛꯁꯇꯣ, ꯉꯁꯥꯏꯒꯤ ꯄ꯭ꯔꯥꯏꯝ ꯃꯤꯅꯤꯁꯇꯔꯅ ꯎꯔꯤꯁꯥꯗ ꯆꯠꯂꯦ ꯍꯥꯏꯔꯒꯗꯤ ꯑꯗꯨ ꯑꯣꯞꯇꯤꯛꯁꯇꯣ ꯆꯥꯎꯈ꯭ꯔꯦ꯫ ꯃꯅꯤꯄꯨꯔꯗ ꯆꯠꯂꯦ ꯍꯥꯏꯔꯗꯤ, ꯁꯤ ꯃꯣꯏꯗꯤ ꯀꯩꯅꯣ ꯆꯤꯡꯒꯤ ꯂꯝꯅꯤ, ꯌꯥꯝꯅ ꯇ꯭ꯔꯥꯏꯕꯦꯜꯁꯤꯡ ꯀꯩꯀꯥ ꯂꯩꯕꯅꯤ, ꯏꯟꯁꯤꯒꯅꯤꯐꯤꯀꯦꯟꯅꯤ ꯀꯥꯏꯅ ꯍꯥꯏꯅ ꯈꯟꯗꯣꯛꯄ ꯑꯗꯨꯒꯨꯝꯕꯒꯤ ꯋꯥꯈꯜ ꯑꯃ ꯂꯩꯕꯁꯨ ꯃꯥꯜꯂꯤ꯫ ꯑꯗꯨꯅ how important we are ꯍꯥꯏꯁꯦ ꯚꯥꯔꯠ ꯁꯔꯀꯥꯔꯒꯤ ꯂꯩꯔꯤꯕ ꯑꯦꯇꯤꯇ꯭ꯌꯨꯠꯁꯤꯗꯒꯤ ꯈꯪꯉꯦꯕ꯫ ꯑꯗꯨꯅ ꯁꯨꯃꯥꯏꯅ ꯁꯨꯝ ꯇꯧꯗꯨꯅ ꯂꯩꯕꯁꯦ, ꯁꯤꯗ ꯑꯩꯈꯣꯏꯗꯤ ꯐ꯭ꯔꯁꯇ꯭ꯔꯦꯁꯟ ꯂꯩꯔꯦ꯫ ꯍꯥꯏꯗꯤ ꯑꯃꯨꯛꯀ ꯍꯧꯖꯤꯛꯇꯤ ꯃꯅꯤꯄꯨꯔꯒꯤ ꯏꯀꯣꯅꯣꯃꯤꯛ ꯁꯤꯆꯨꯋꯦꯁꯟꯁꯨ ꯅꯣꯡꯃ ꯍꯥꯟꯅ ꯂꯩꯕ ꯏꯀꯣꯅꯣꯃꯤꯒꯤ ꯁꯥꯏꯖꯇꯒꯤ 30-40%ꯗ ꯍꯟꯊꯗꯅ ꯑꯋꯥꯕꯒꯤ ꯑꯋꯥꯕ ꯉꯥꯛꯇ ꯊꯦꯡꯅꯔꯦ ꯍꯥꯏꯔꯤꯕꯀꯣ꯫ ꯊꯥꯒꯠꯆꯔꯤ ꯑꯣꯖꯥ꯫